ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯁꯤꯡ ꯅꯤꯡꯊꯧꯖꯝꯅ ꯃꯌꯥꯝꯕꯨ ꯏꯀꯣꯛ ꯅꯣꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯊꯋꯥꯏꯒꯤ ꯃꯄꯣꯛ ꯍꯥꯏꯔꯤꯕ ꯋꯥꯔꯤ ꯑꯁꯤꯒꯤ ꯑꯅꯤꯁꯨꯕ ꯑꯃꯗꯤ ꯑꯔꯣꯏꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯂꯟ ꯑꯗꯣ ꯃꯤꯒꯤ ꯃꯈꯨꯠꯇ ꯊꯋꯥꯏ ꯊꯥꯈꯤꯗꯣꯏ ꯁꯔꯨꯛ ꯃꯇꯣꯝꯗ ꯁꯤꯖꯕꯅ ꯍꯦꯟꯅ ꯐꯩ ꯈꯜꯂꯛꯂꯝꯃꯤ꯫ ꯑꯃꯨꯛꯁꯨ ꯃꯥꯒꯤ ꯄꯤꯕꯨꯛꯅꯨꯡꯗ ꯃꯤꯇꯝꯂꯤꯕ ꯃꯆꯥ ꯑꯁꯤꯒꯤ ꯑꯃꯨꯛꯁꯨ ꯈꯜꯂꯤ꯫ ꯃꯁꯤꯜꯅꯁꯨ ꯃꯆꯥꯕꯨ ꯅꯨꯡꯁꯤꯅ ꯁꯣꯟꯖꯩ꯫ ꯑꯩ ꯎꯄꯥꯏ ꯂꯩꯇ꯭ꯔꯤ꯫ ꯑꯩꯒꯤ ꯑꯔꯣꯏꯕ ꯍꯥꯏꯕꯗꯣ ꯌꯧꯔꯦꯀꯣ꯫ ꯄꯥꯏꯔꯝꯂꯤꯕ ꯊꯥꯡ ꯑꯗꯨꯅ ꯃꯤꯀꯨꯞ ꯑꯗꯨꯃꯛꯇꯗ ꯃꯕꯨꯛꯇ ꯊꯤꯟꯖꯤꯟꯖꯈ꯭ꯔꯤ꯫ ꯁꯤꯇꯜ ꯂꯟ ꯍꯥꯏꯅ ꯀꯟꯅ ꯂꯥꯎꯔꯤ꯫ ꯑꯗꯨꯕꯨ ꯂꯟꯒꯤ ꯐꯤꯕꯝ ꯑꯗꯨ ꯎꯕꯗ ꯃꯈꯣꯏ ꯄꯨꯟꯅ ꯆꯦꯟꯈ꯭ꯔꯤ꯫ ꯁꯨꯔꯖ ꯑꯗꯣ ꯑꯌꯨꯛꯀꯤ ꯄꯨꯡ 8 ꯇꯥꯔꯛꯄ ꯁ꯭ꯋꯥꯏꯗꯅꯤ ꯃꯌꯨꯝ ꯌꯧꯔꯛꯑꯝꯃꯤ꯫ ꯃꯌꯨꯝ ꯍꯦꯛ ꯌꯧꯔꯛꯄꯗ ꯂꯟꯒꯤ ꯃꯅꯥꯛꯇ ꯍꯥꯊꯨ ꯍꯥꯊꯨ ꯆꯦꯜꯂꯤ꯫ ꯃꯍꯥꯛꯅ ꯃꯌꯨꯝ ꯑꯗꯨ ꯌꯧꯔꯛꯄ ꯃꯇꯝꯗ ꯃꯤ ꯃꯌꯥꯝ ꯑꯃ ꯂꯩꯔꯝꯃꯤ꯫ ꯃꯍꯥꯛꯅ ꯏꯃꯨꯡ ꯆꯪꯂꯛꯄ ꯃꯇꯝꯗꯗꯤ ꯂꯟꯒꯤ ꯊꯋꯥꯏ ꯌꯥꯎꯔꯕ ꯍꯛꯆꯥꯡ ꯑꯗꯨ ꯆꯥꯛꯈꯨꯝ ꯃꯃꯥꯡ ꯑꯗꯨꯗ ꯇꯥꯗꯨꯅ ꯂꯩꯔꯤ꯫ ꯁꯨꯔꯖ ꯂꯟꯕꯨ ꯄꯣꯡꯈꯠꯇꯨꯅ ꯀꯞꯆꯔꯤ꯫ ꯂꯟ ꯏꯃꯥ ꯇꯥꯕ꯭ꯔꯣ? ꯑꯩ ꯂꯥꯛꯏꯁꯤ ꯅꯪ ꯑꯩꯕꯨ ꯉꯥꯏꯔꯝꯒꯅꯤ ꯍꯥꯏꯕꯗꯥꯏꯅꯤ꯫ ꯂꯟ ꯍꯧꯒꯠꯂꯣ ꯑꯩ ꯅꯪꯕꯨ ꯂꯧꯕ ꯂꯥꯛꯂꯕꯅꯤ꯫ ꯑꯁꯨꯝꯅ ꯃꯍꯥꯛꯁꯨ ꯊꯃꯣꯏ ꯁꯣꯛꯅ ꯀꯞꯆꯩ꯫ ꯂꯩꯀꯥꯏꯗꯨꯒꯤ ꯑꯍꯜ ꯀꯌꯥꯅ ꯁꯨꯔꯖ ꯑꯗꯨ ꯊꯦꯝꯖꯤꯜꯂꯤ꯫ ꯂꯩꯀꯥꯏ ꯑꯗꯨꯒꯤ ꯃꯤꯋꯥ ꯉꯥꯡꯖꯅꯤꯡꯕꯁꯤꯡ ꯑꯗꯨꯅ ꯀꯂꯛ ꯄꯦꯟꯖꯔꯝꯃꯤ꯫ ꯁꯥꯈꯤꯅ ꯈꯪꯗ꯭ꯔꯦꯗ ꯑꯣꯛꯇꯕꯤ ꯃꯃꯥ ꯃꯆꯥ ꯑꯅꯤ ꯑꯁꯤꯅ ꯇꯧꯔꯤꯕꯁꯤ ꯐꯅꯗꯨꯝ ꯐꯔꯕꯅꯤ꯫ ꯑꯩꯗꯤ ꯃꯁꯛꯁꯤꯡ ꯑꯁꯤ ꯌꯦꯡꯅꯤꯡꯗꯕꯅ ꯂꯣꯏꯔꯕꯅꯤ꯫ ꯇꯣꯝꯕꯤꯅ ꯑꯩꯁꯨ ꯏꯆꯥꯅꯨꯄꯤꯗꯒ ꯉꯥꯡꯖꯕ ꯁꯥꯔꯤꯌꯦ꯫ ꯂꯥꯏꯅ ꯋꯥꯔꯛꯄꯅꯤ ꯃꯔꯝꯆꯠ ꯑꯁꯤꯅꯅꯤ꯫ ꯑꯁꯨꯝꯅ ꯃꯈꯣꯏꯁꯤꯡ ꯑꯗꯨ ꯍꯥꯀꯥ ꯂꯥꯎꯅ ꯅꯣꯛꯑꯝꯃꯤ꯫ ꯂꯟꯒꯤ ꯑꯁꯤꯕ ꯍꯛꯆꯥꯡ ꯑꯗꯨ ꯁꯨꯔꯖꯅ ꯏꯪꯈꯣꯜ ꯃꯇꯣꯟꯗ ꯑꯣꯏꯅ ꯄꯣꯂꯣꯏꯅꯕꯒꯤꯗꯃꯛ ꯍꯥꯏꯖꯔꯝꯃꯤ꯫ ꯑꯍꯜꯁꯤꯡꯅꯁꯨ ꯌꯥꯅꯔꯤ꯫ ꯑꯁꯨꯝꯅ ꯂꯟꯒꯤ ꯍꯛꯆꯥꯡ ꯑꯗꯨ ꯏꯪꯈꯣꯜ ꯃꯇꯣꯜ ꯑꯗꯣꯝꯗ ꯄꯣꯂꯣꯏꯈ꯭ꯔꯤ꯫ ꯃꯇꯝ ꯈꯔꯁꯨ ꯍꯧꯈ꯭ꯔꯤ꯫ ꯁꯨꯔꯖꯇꯤ ꯂꯟꯒꯤ ꯋꯥꯈꯜꯗ ꯋꯥꯈꯜ ꯁꯣꯏꯔꯕ ꯑꯉꯥꯎꯕ ꯑꯃ ꯑꯣꯏꯈꯤꯔꯝꯃꯤ꯫ ꯑꯗꯨꯕꯨ ꯃꯍꯥꯛꯅ ꯋꯥꯈꯜ ꯁꯣꯏꯔꯕ ꯑꯉꯥꯎꯕ ꯑꯃ ꯑꯣꯏꯖꯔꯕꯁꯨ ꯂꯟꯒꯤ ꯃꯌꯨꯝꯗ ꯂꯟꯒꯤ ꯃꯣꯡꯐꯝ ꯃꯅꯥꯛꯇ ꯅꯣꯡꯃꯇ ꯂꯥꯛꯇꯕ ꯌꯥꯎꯔꯝꯗꯦ꯫ ꯑꯉꯛꯄꯒꯤ ꯅꯣꯡꯗꯝꯅꯤ꯫ ꯂꯟꯒꯤ ꯃꯣꯡꯐꯝ ꯑꯗꯨꯗ ꯂꯐꯨ ꯄꯥꯝꯕꯤ ꯑꯃꯁꯨ ꯍꯧꯔꯛꯂꯝꯃꯤ꯫ ꯂꯐꯨ ꯄꯥꯝꯕꯤ ꯑꯁꯤꯕꯨ ꯁꯨꯔꯖꯅ ꯃꯍꯥꯛꯀꯤ ꯂꯟꯅꯤ ꯈꯟꯅ ꯊꯋꯥꯏ ꯇꯥꯅ ꯅꯤꯡꯖꯔꯝꯃꯤ꯫ ꯁꯤꯇꯜ ꯍꯣꯏꯒꯤ ꯇꯤꯝ ꯑꯗꯨꯁꯨ ꯂꯟꯒꯤ ꯃꯌꯨꯝꯗ ꯑꯃꯨꯛ ꯄꯨꯟꯅ ꯅꯨꯃꯤꯗꯥꯡ ꯋꯥꯏꯔꯝꯗ ꯂꯥꯛꯑꯝꯃꯤ꯫ ꯃꯈꯣꯏ ꯂꯟꯒꯤ ꯂꯩꯖꯔꯝꯕ ꯂꯧ ꯏꯪꯈꯣꯜ ꯄꯇꯥꯁꯤꯡ ꯑꯗꯨ ꯌꯨꯝꯗꯨꯗꯒꯤ ꯂꯧꯊꯣꯛꯅꯕ ꯂꯥꯛꯂꯤꯕꯅꯤ꯫ ꯃꯈꯣꯏꯅ ꯌꯨꯝ ꯑꯗꯨ ꯆꯪꯂꯛꯄꯗ ꯌꯨꯝ ꯑꯗꯨ ꯍꯥꯟꯅꯒꯨꯝ ꯃꯤ ꯂꯩꯕꯒꯤ ꯃꯑꯣꯡꯗ ꯑꯗꯨꯃꯛ ꯇꯧꯏ꯫ ꯁꯤꯇꯜꯅ ꯃꯥꯡ ꯊꯥꯗꯨꯅ ꯏꯃꯨꯡ ꯑꯗꯣꯝꯗ ꯄꯔꯞ ꯆꯪꯏ꯫ ꯑꯇꯩ ꯈꯣꯡꯕꯨꯔꯣꯏꯁꯤꯡ ꯑꯗꯨꯁꯨ ꯃꯇꯨꯡ ꯏꯟꯗꯨꯅ ꯆꯪꯏ꯫ ꯃꯈꯣꯏꯅ ꯏꯃꯨꯡ ꯑꯗꯨꯗ ꯁꯨꯝ ꯆꯪꯂꯛꯄꯗ ꯆꯥꯛꯈꯨꯝꯗ ꯃꯤ ꯋꯥꯔꯤ ꯁꯥꯟꯅꯕꯒꯤ ꯃꯔꯨꯝ ꯁꯣꯟꯕꯒꯤ ꯃꯈꯣꯜ ꯈꯔ ꯇꯥꯅꯔꯤ꯫ ꯁꯤꯇꯜ ꯂꯟꯈꯣꯏꯒꯤ ꯎꯄꯨ ꯑꯗꯨ ꯁꯣ ꯍꯥꯡꯗꯨꯅ ꯀꯔꯤꯅꯣ ꯃꯦꯟꯃꯥꯟ ꯇꯥꯗꯅ ꯊꯤꯔꯤ꯫ ꯑꯁꯣꯝꯗꯅ ꯖꯣꯟ ꯑꯃꯗꯤ ꯉꯥꯟꯕ ꯆꯥꯛꯈꯨꯝꯗ ꯆꯪꯉꯛꯑꯝꯃꯤ꯫ ꯃꯈꯣꯏ ꯑꯅꯤꯅ ꯆꯥꯛꯈꯨꯝꯗ ꯂꯩꯔꯤꯕꯗꯨ ꯎꯕꯗ ꯀꯣꯛꯇꯒꯤ ꯇꯣꯟ ꯐꯥꯎꯕ ꯇꯨ ꯆꯨꯡꯈꯤꯕ ꯈꯪꯍꯧꯗꯦ꯫ ꯂꯟꯒꯤ ꯊꯋꯥꯏ ꯑꯃꯗꯤ ꯁꯅꯥꯒꯤ ꯊꯋꯥꯏ ꯑꯅꯤ ꯑꯗꯨ ꯋꯥꯔꯤ ꯀꯟꯅ ꯁꯥꯟꯅꯔꯒ ꯂꯩꯔꯝꯃꯤ꯫ ꯑꯍꯤꯡꯕ ꯃꯤꯑꯣꯏ ꯑꯃꯒꯨꯝꯅ ꯖꯣꯟ ꯑꯃꯗꯤ ꯉꯥꯟꯕ ꯃꯈꯣꯏꯅ ꯉꯥꯡꯅꯔꯤꯕꯁꯤꯡ ꯑꯗꯨ ꯀꯔꯤꯅꯣ ꯍꯥꯏꯗꯨꯅ ꯃꯨꯟꯅ ꯇꯥꯁꯤꯜꯂꯤ꯫ ꯁꯅꯥꯅ ꯅꯪꯒꯤꯗꯤ ꯊꯋꯥꯏ ꯑꯁꯤꯅ ꯂꯐꯨꯒꯤ ꯃꯄꯣꯛꯇ ꯑꯃꯨꯛ ꯁꯥꯌꯣꯟꯕ ꯍꯧꯈ꯭ꯔꯤ꯫ ꯑꯗꯨꯅ ꯅꯪꯒꯤ ꯄꯤꯕꯨꯛꯅꯨꯡꯗ ꯃꯤꯇꯝꯈꯤꯕ ꯇꯥꯏꯕꯪ ꯑꯁꯤꯗ ꯈꯣꯡꯗꯥꯈꯤꯗ꯭ꯔꯕ ꯏꯁꯨ ꯏꯕꯥꯅꯤ ꯑꯁꯤꯅ ꯂꯩꯀꯥꯏ ꯑꯁꯤꯒꯤ ꯃꯤꯁꯤꯡ ꯑꯁꯤꯕꯨ ꯂꯦꯝꯅ ꯑꯃꯗ ꯊꯥꯔꯣꯏ꯫ ꯂꯟꯒꯤ ꯊꯋꯥꯏ ꯃꯤꯔꯦꯜꯗꯨꯅ ꯅꯠꯇꯦ ꯏꯃꯥ, ꯃꯔꯥꯜ ꯂꯩꯇꯕ ꯃꯤꯗ ꯆꯩꯔꯥꯛ ꯄꯤꯕꯗꯤ ꯑꯩꯈꯣꯏꯅ ꯂꯪꯖꯕ ꯑꯣꯏꯅ ꯊꯣꯛꯀꯅꯤ꯫ ꯑꯗꯨꯅ ꯏꯃꯥ ꯏꯆꯥꯕꯨ ꯃꯥꯡꯅꯕꯗ ꯁꯤꯟꯈꯤꯕ ꯃꯤꯑꯣꯏꯗ ꯑꯣꯏꯅ ꯃꯔꯥꯜꯒꯤ ꯗꯟꯗꯤ ꯑꯗꯨ ꯄꯤꯁꯤ꯫ ꯑꯩꯒꯤ ꯊꯋꯥꯏꯅ ꯂꯐꯨ ꯑꯣꯏꯅ ꯍꯧꯔꯤꯕꯁꯤ ꯑꯩꯒꯤ ꯅꯨꯡꯁꯤꯖꯕ ꯃꯍꯥꯛꯀꯤ ꯐꯤꯕꯝ ꯑꯁꯤ ꯑꯩꯅ ꯌꯦꯡꯕ ꯉꯝꯗꯕꯗꯒꯤꯅꯤ꯫ ꯑꯩꯅ ꯃꯈꯣꯏꯕꯨꯁꯨ ꯂꯦꯝꯅ ꯑꯃꯗ ꯊꯥꯔꯣꯏ꯫ ꯂꯟ ꯑꯃꯗꯤ ꯁꯅꯥꯒꯤ ꯊꯋꯥꯏ ꯃꯤꯔꯦꯜ ꯋꯥꯔꯤ ꯁꯥꯟꯅꯔꯤꯕꯗꯨ ꯖꯣꯜ ꯑꯃꯗꯤ ꯉꯥꯟꯕꯅ ꯇꯥꯕ ꯃꯇꯝꯗ ꯑꯉꯛꯄ ꯑꯀꯤꯕ ꯐꯥꯎꯏ꯫ ꯂꯟꯒꯤ ꯃꯅꯥꯛꯇꯁꯨ ꯃꯐꯤ ꯊꯣꯡꯗ꯭ꯔꯕ ꯑꯉꯥꯡ ꯑꯃꯁꯨ ꯐꯝꯗꯨꯅ ꯂꯩꯕꯒꯨꯝꯅ ꯖꯣꯟꯅ ꯎꯔꯛꯂꯝꯃꯤ꯫ ꯁꯣꯝꯗ ꯁꯤꯇꯜꯒ ꯊꯣꯏꯕꯒꯁꯨ ꯂꯧ ꯏꯪꯈꯣꯜꯒꯤ ꯄꯇꯥꯁꯤꯡ ꯑꯗꯨ ꯐꯪꯂꯗꯨꯅ ꯍꯔꯥꯎꯅ ꯖꯣꯟ ꯑꯃꯗꯤ ꯉꯥꯟꯕꯕꯨ ꯀꯧꯗꯨꯅ ꯆꯪꯉꯛꯏ꯫ ꯂꯟ ꯑꯃꯗꯤ ꯁꯅꯥꯒꯤ ꯊꯋꯥꯏ ꯃꯤꯔꯦꯜ ꯑꯅꯤꯃꯛꯇꯣ ꯃꯈꯣꯏꯗ ꯌꯦꯡꯉꯛꯑꯝꯃꯤ꯫ ꯃꯈꯣꯏ ꯌꯦꯛꯅꯕ ꯑꯅꯤ ꯑꯣꯏꯔꯝꯕꯗꯨꯗ ꯁꯥꯎꯅ ꯃꯈꯣꯏꯕꯨ ꯍꯥꯠꯂꯒꯦ ꯍꯥꯏꯕꯒꯤ ꯃꯑꯣꯡꯗ ꯇꯥꯅꯔꯛꯏ꯫ ꯃꯈꯣꯏꯁꯨ ꯊꯋꯥꯏ ꯍꯤꯡꯅꯕ ꯈꯥ ꯋꯥꯡ ꯈꯪꯗꯅ ꯆꯦꯜꯂꯤ꯫ ꯎꯁꯤꯜ ꯅꯥꯁꯤꯡ ꯃꯈꯣꯏ ꯃꯔꯤꯒꯤ ꯗꯥꯎ ꯌꯥꯕ ꯍꯥꯏꯒꯗꯕ꯭ꯔꯥ ꯊꯪꯅꯕ ꯈꯨꯜꯗꯒꯤ ꯃꯥꯏꯕ ꯇꯣꯝꯆꯧ ꯑꯗꯨꯒ ꯍꯦꯛ ꯊꯦꯡꯅꯔꯨꯔꯤ꯫ ꯑꯃꯥꯏꯕ ꯇꯣꯝꯆꯧꯅ ꯃꯍꯥꯛꯀꯤ ꯍꯩꯖꯕ ꯃꯟꯇ꯭ꯔꯁꯤꯡ ꯑꯗꯨ ꯁꯤꯖꯤꯟꯅꯔꯕ ꯃꯇꯨꯡ ꯂꯟ ꯑꯃꯗꯤ ꯁꯅꯥꯒꯤ ꯊꯋꯥꯏ ꯃꯤꯔꯦꯜ ꯑꯗꯨ ꯍꯜꯍꯟꯈꯤꯔꯝꯃꯤ꯫ ꯇꯣꯝꯆꯧꯅ ꯑꯉꯥꯡꯁꯥ ꯅꯈꯣꯏꯕꯨ ꯀꯗꯥꯏꯗ ꯆꯠꯂꯨꯕꯅꯣ? ꯂꯥꯛꯑꯣ ꯏꯄꯥꯅ ꯅꯌꯨꯝ ꯐꯥꯎꯕ ꯊꯤꯟꯕꯤꯔꯝꯂꯒꯦ꯫ ꯃꯔꯤ ꯑꯗꯨ ꯈꯣꯟꯖꯦꯜ ꯆꯞ ꯃꯥꯟꯅꯅ ꯍꯣꯏ ꯑꯣꯖꯥ, ꯑꯣꯖꯥꯅ ꯅꯆꯥꯁꯤꯡꯒꯤ ꯊꯋꯥꯏꯕꯨ ꯀꯟꯕꯤꯕꯒꯤꯗꯃꯛꯇ ꯊꯥꯒꯠꯆꯔꯤ꯫ ꯇꯣꯝꯆꯧꯅ ꯐꯔꯦ ꯍꯌꯦꯡ ꯍꯦꯛ ꯅꯣꯡꯉꯥꯟꯕꯒ
ꯑꯩꯒꯤ ꯌꯨꯝꯗ ꯂꯥꯛꯀꯗꯕꯅꯤ ꯅꯈꯣꯏ ꯃꯔꯤꯃꯛ ꯑꯁꯨꯝꯅ ꯃꯈꯣꯏꯁꯨ ꯃꯌꯨꯝꯗ ꯆꯪꯍꯧꯔꯤ ꯅꯣꯡꯉꯥꯟꯕꯒ ꯃꯈꯣꯏ ꯃꯔꯤ ꯑꯗꯨ ꯂꯣꯏꯁꯤꯟꯗꯨꯅ ꯑꯃꯥꯏꯕ ꯇꯣꯝꯆꯧꯒꯤ ꯃꯅꯥꯛꯇ ꯆꯠꯅꯕ ꯍꯥꯏꯗꯨꯅ ꯂꯥꯛꯑꯝꯃꯤ ꯉꯥꯟꯕ ꯑꯃꯗꯤ ꯖꯣꯟ ꯉꯔꯥꯡ ꯂꯟ ꯈꯣꯏꯅ ꯁꯥꯟꯅꯈꯤꯕ ꯋꯥꯔꯤ ꯄꯨꯝꯅꯃꯛꯇꯨ ꯇꯝꯂꯝꯃꯤ ꯋꯥꯔꯤ ꯁꯥꯟꯅ ꯂꯥꯛꯄꯅ ꯑꯃꯥꯏꯕ ꯇꯣꯝꯆꯧꯒꯤ ꯃꯌꯨꯝ ꯌꯧꯔꯛꯂꯤ ꯇꯣꯝꯆꯧ ꯃꯪꯒꯣꯜꯗ ꯐꯝꯃꯒ ꯂꯩꯔꯝꯃꯤ ꯂꯥꯛꯑꯣ ꯅꯈꯣꯏꯁꯤꯡ ꯀꯥꯈꯠꯂꯛꯂꯣ ꯃꯈꯣꯏ ꯃꯔꯤꯁꯨ ꯀꯥꯈꯠꯇꯨꯅ ꯐꯛ ꯂꯩꯔꯤꯕꯗꯨꯗ ꯊꯥꯗꯨꯅ ꯐꯝꯃꯤ ꯉꯥꯟꯕꯅ ꯑꯣꯖꯥꯕꯨ ꯅꯅꯥꯏꯁꯤꯡꯒꯤ ꯊꯋꯥꯏ ꯑꯁꯤ ꯑꯃꯨꯛꯇꯗꯤ ꯀꯟꯕꯤꯌꯨꯗꯣ ꯍꯥꯏꯗꯨꯅ ꯋꯥꯔꯤ ꯄꯨꯝꯅꯃꯛꯇꯨ ꯂꯤꯔꯤ ꯑꯃꯗꯤ ꯂꯟꯒꯤ ꯊꯋꯥꯏ ꯃꯤꯔꯦꯜꯅ ꯂꯐꯨ ꯑꯣꯏꯅ ꯍꯧꯔꯦ ꯍꯥꯏꯅꯁꯨ ꯇꯝꯂꯝꯃꯤ ꯇꯣꯝꯆꯧꯅ ꯑꯩ ꯄꯨꯝꯅꯃꯛ ꯈꯪꯂꯤ ꯑꯗꯨꯕꯨ ꯅꯈꯣꯏ ꯅꯁꯥꯒꯤ ꯅꯔꯥꯜ ꯑꯗꯣ ꯅꯁꯥꯅꯗꯤ ꯌꯥꯖꯔꯕ꯭ꯔꯥ ꯁꯤꯇꯜꯅ ꯍꯣꯏ ꯌꯥꯖꯔꯦ ꯑꯣꯖꯥ ꯑꯩꯈꯣꯏ ꯃꯇꯨꯡ ꯃꯤꯒꯤ ꯐꯠꯇꯅꯕ ꯑꯃꯗ ꯇꯧꯖꯔꯔꯣꯏ ꯅꯆꯥꯁꯤꯡꯕꯨ ꯅꯨꯡꯁꯤꯕꯤꯗꯨꯅ ꯅꯆꯥꯁꯤꯡꯒꯤ ꯊꯋꯥꯏꯗꯗꯤ ꯀꯟꯕꯤꯌꯨ ꯅꯆꯥ ꯑꯣꯖꯥꯒꯤ ꯈꯣꯡ ꯄꯥꯏꯗꯨꯅ ꯈꯨꯔꯨꯝꯖꯔꯤ ꯇꯣꯝꯆꯧꯅ ꯐꯔꯦ ꯁꯦ ꯍꯧꯒꯠꯂꯣ ꯑꯩ ꯋꯥ ꯍꯥꯏꯒꯦ ꯃꯨꯟꯅ ꯇꯥꯎꯀꯣ ꯃꯔꯤ ꯑꯗꯨꯁꯨ ꯃꯥꯟꯅꯕ ꯈꯣꯟꯖꯦꯜ ꯑꯃꯗ ꯍꯥꯏꯕꯤꯌꯨ ꯑꯣꯖꯥ ꯇꯣꯝꯆꯧꯅ ꯂꯥꯛꯂꯤꯕ ꯐꯩꯔꯦꯜ ꯊꯥꯒꯤ ꯄꯨꯔꯅꯤꯃꯥ ꯅꯨꯃꯤꯠ ꯑꯁꯤꯗ ꯅꯨꯃꯤꯗꯥꯡꯒꯤ ꯄꯨꯡ 12 ꯇꯥꯔꯛꯄ ꯃꯇꯝꯗ ꯂꯥꯏ ꯑꯃ ꯈꯨꯔꯨꯝ ꯊꯣꯛꯂꯁꯤ ꯑꯗꯨꯕꯨ ꯍꯧꯖꯤꯛꯀꯤꯗꯤ ꯅꯈꯣꯏꯗ ꯑꯀꯤ ꯑꯈꯪ ꯃꯈꯣꯏꯅ ꯇꯧꯔꯛꯄꯁꯤꯡ ꯑꯗꯨ ꯆꯪꯂꯣꯏꯗꯕ ꯖꯟꯇ꯭ꯔ ꯑꯃꯃꯝ ꯄꯤꯔꯒꯦꯀꯣ ꯉꯥꯏꯍꯥꯛ ꯂꯩꯔꯝꯃꯨꯀꯣ ꯑꯩ ꯖꯟꯇ꯭ꯔ ꯑꯗꯨ ꯂꯧꯊꯣꯛꯂꯨꯈꯤꯒꯦ ꯑꯁꯤ ꯍꯥꯏꯔꯝꯂꯒ ꯇꯣꯝꯆꯧ ꯑꯗꯨ ꯏꯃꯨꯡꯗ ꯆꯪꯈ꯭ꯔꯤ ꯃꯔꯤ ꯑꯗꯨꯁꯨ ꯃꯈꯣꯏꯒꯤ ꯃꯊ꯭ꯋꯥꯏ ꯍꯤꯡꯖꯔꯒꯅꯤ ꯈꯜꯂꯨꯕꯗ ꯌꯥꯝꯅ ꯅꯨꯡꯉꯥꯏꯅ ꯃꯣꯃꯣꯟ ꯃꯤꯅꯣꯛꯀ ꯇꯧꯖꯩ ꯉꯥꯏꯍꯥꯛꯀꯤ ꯃꯇꯨꯡ ꯑꯃꯥꯏꯕ ꯇꯣꯝꯆꯧ ꯑꯗꯨ ꯃꯈꯨꯠꯇ ꯖꯟꯇ꯭ꯔ ꯃꯔꯤ ꯄꯨꯊꯣꯔꯛꯇꯨꯅ ꯊꯣꯔꯛꯂꯝꯃꯤ ꯑꯗꯨꯒ ꯖꯟꯇ꯭ꯔ ꯑꯗꯨ ꯑꯃꯃꯝ ꯌꯦꯜꯂꯝꯃꯤ ꯇꯣꯝꯆꯧꯅ ꯐꯔꯦ ꯖꯟꯇ꯭ꯔ ꯑꯗꯨ ꯅꯁꯥꯒ ꯁꯨꯡꯊꯥꯊꯅꯕ ꯌꯥꯔꯣꯏꯀꯣ ꯖꯟꯇ꯭ꯔ ꯑꯗꯨꯅ ꯅꯁꯥꯗꯒꯤ ꯇꯠꯄ ꯇꯥꯍꯧꯕ ꯊꯣꯛꯂꯕꯗꯤ ꯊꯋꯥꯏ ꯑꯗꯨꯅ ꯅꯈꯣꯏ ꯑꯁꯤꯕు ꯈꯨꯗꯨꯝ ꯆꯟꯈꯤꯅꯤ ꯅꯈꯣꯏꯁꯨ ꯅꯌꯨꯝꯗ ꯍꯟꯈ꯭ꯔꯣ ꯄꯨꯔꯅꯤꯃꯥ ꯅꯨꯃꯤꯠ ꯑꯗꯣ ꯑꯍꯤꯡꯒꯤ ꯄꯨꯡ 12 ꯑꯗꯨꯋꯥꯏꯗꯨꯗ ꯑꯩꯒꯤ ꯌꯨꯝꯗ ꯂꯥꯏ ꯑꯃ ꯈꯨꯔꯨꯝꯒꯗꯕꯅꯤꯀꯣ ꯅꯈꯣꯏ ꯉꯜꯂꯤꯉꯩ ꯃꯇꯝꯗꯒꯤ ꯂꯥꯛꯀꯗꯕꯅꯤ ꯂꯥꯏꯒꯤ ꯄꯣꯠꯂꯝ ꯆꯩꯔꯝꯗꯤ ꯑꯩ ꯂꯥꯡꯂꯝꯂꯒꯦ ꯁꯤꯇꯜꯅ ꯃꯍꯥꯛꯀꯤ ꯃꯅꯤ ꯕꯦꯒ ꯑꯗꯨꯗꯒꯤ ꯂꯨꯄꯥ 500 ꯆꯞꯄꯤ 2 ꯂꯧꯊꯣꯔꯛꯇꯨꯅ ꯃꯥꯏꯕꯗꯨꯗ ꯗꯈꯤꯅꯥ ꯑꯣꯏꯅ ꯀꯠꯂꯝꯃꯤ ꯃꯔꯤ ꯑꯗꯨꯁꯨ ꯄꯨꯟꯅ ꯑꯃꯥꯏꯕ ꯇꯣꯝꯆꯧꯗꯨꯗ ꯈꯨꯔꯨꯝꯖꯩ ꯇꯣꯝꯆꯧꯅ ꯌꯥꯔꯦ ꯍꯧꯒꯠꯂꯣ ꯆꯠꯆꯔꯣ ꯑꯁꯨꯝꯅ ꯃꯔꯤ ꯑꯗꯨ ꯃꯌꯨꯝꯗ ꯍꯟꯈ꯭ꯔꯦ ꯃꯇꯝꯁꯨ ꯑꯗꯨꯃꯛ ꯍꯧꯖꯤꯟꯈꯤ ꯅꯨꯃꯤꯗꯥꯡꯒꯤ ꯄꯨꯡ 10 ꯇꯥꯔꯛꯄ ꯁ꯭ꯋꯥꯏꯁꯤꯗ ꯊꯥꯗꯣꯏ ꯑꯗꯨ ꯇꯨꯝꯂꯨꯕꯗꯒꯤ ꯃꯤꯀꯞ ꯊꯣꯔꯛꯄꯅꯤ ꯃꯈꯣꯏꯒꯤ ꯁꯨꯃꯥꯡ ꯑꯗꯨꯗ ꯃꯤ ꯂꯥꯡꯕ ꯍꯔꯥꯎꯅ ꯆꯦꯟ ꯆꯣꯡꯕꯒꯤ ꯃꯈꯣꯜ ꯁꯥꯟꯅꯕꯒꯤ ꯃꯈꯣꯜ ꯀꯌꯥ ꯑꯃꯁꯨ ꯇꯥꯔꯛꯂꯝꯃꯤ ꯑꯃꯨꯛꯅ ꯃꯤ ꯁꯤꯕꯒꯤ ꯀꯞꯅ ꯂꯥꯎꯅꯕꯒꯤ ꯏꯁꯩ ꯁꯛꯄ ꯀꯌꯥꯒꯤ ꯈꯣꯟꯖꯦꯜ ꯑꯗꯨꯁꯨ ꯇꯥꯔꯛꯂꯝꯃꯤ ꯊꯥꯗꯣꯏ ꯑꯗꯨ ꯃꯄꯥꯟꯗ ꯇꯧꯔꯤꯕꯁꯤꯡ ꯑꯗꯨ ꯀꯔꯤꯅꯣ ꯍꯥꯏꯗꯨꯅ ꯌꯦꯡꯕ ꯊꯣꯔꯛꯏ ꯑꯉꯛꯄꯅꯤ ꯃꯥꯅ ꯊꯣꯡ ꯑꯗꯨ ꯍꯥꯡꯗꯨꯅ ꯊꯣꯛꯂꯛꯄ ꯃꯇꯝ ꯑꯁꯤꯗ ꯀꯅꯥꯁꯨ ꯂꯩꯔꯝꯗꯦ ꯀꯔꯤꯃꯠꯇꯁꯨ ꯂꯩꯕ ꯎꯗꯦ ꯊꯥꯗꯣꯏ ꯑꯀꯣꯏꯕ ꯑꯗꯨꯗ ꯁꯨꯝ ꯀꯣꯏꯌꯦꯡ ꯌꯦꯡꯕ ꯃꯇꯝꯗꯗꯤ ꯂꯥꯞꯇꯛꯅ ꯅꯨꯄꯤ ꯑꯃ ꯑꯉꯧꯕ ꯐꯤꯖꯣꯜ ꯁꯦꯠꯇꯨꯅ ꯃꯁꯝꯅ ꯃꯃꯥꯏ ꯃꯃꯤꯠ ꯑꯗꯨ ꯄꯨꯡꯀꯨꯞ ꯀꯨꯞꯁꯤꯜꯂꯒ ꯂꯦꯞꯂꯤꯕꯗꯣ ꯊꯥꯗꯣꯏꯅ ꯎꯔꯤ ꯏꯉꯛꯉꯛꯅ ꯑꯁꯨꯃꯛ ꯌꯦꯡꯉꯤ ꯅꯨꯄꯤ ꯑꯗꯨꯅ ꯊꯥꯗꯣꯏ ꯑꯗꯨꯕꯨ ꯃꯈꯨꯠ ꯀꯠꯇꯨꯅ ꯈꯨꯠꯂꯥꯝ ꯇꯣꯏꯅ ꯀꯧꯔꯤ ꯊꯥꯗꯣꯏꯁꯨ ꯃꯁꯥꯗꯣ ꯈꯪꯆꯤꯡ ꯆꯤꯡꯁꯟꯕꯒꯨꯝ ꯑꯀꯤꯕ ꯄꯣꯛꯂꯕꯁꯨ ꯇꯞꯅ ꯅꯨꯄꯤ ꯑꯗꯨꯒꯤ ꯃꯅꯥꯛ ꯇꯝꯅ ꯆꯪꯁꯤꯜꯂꯛꯂꯝꯃꯤ ꯊꯥꯗꯣꯏꯅ ꯅꯨꯄꯤ ꯑꯗꯨꯒꯤ ꯃꯅꯥꯛ ꯌꯧꯔꯛꯄ ꯃꯇꯝꯗꯗꯤ ꯅꯨꯄꯤ ꯑꯗꯨ ꯆꯦꯡꯃꯥꯡ ꯃꯥꯡꯈ꯭ꯔꯦ ꯊꯥꯗꯣꯏꯁꯨ ꯍꯧꯖꯤꯛꯇ ꯋꯥꯈꯜ ꯂꯥꯛꯂꯝꯃꯤ ꯑꯗꯨꯒ ꯃꯍꯥꯛꯅ ꯂꯩꯔꯤꯕ ꯃꯐꯝ ꯑꯗꯨ ꯑꯁꯨꯝ ꯌꯦꯡꯂꯛꯄꯗ ꯃꯇꯝ ꯑꯁꯤꯗ ꯃꯈꯣꯏꯒꯤ ꯌꯨꯝꯒ ꯌꯥꯝꯅ ꯂꯥꯞꯅꯔꯝꯃꯤ ꯊꯥꯗꯣꯏ ꯄꯥꯈꯠꯅ ꯃꯌꯨꯝ ꯌꯧꯅꯕ ꯆꯦꯜꯂꯛꯏ ꯑꯗꯨꯕꯨ ꯐꯤꯉꯧ ꯁꯦꯠꯄꯤ ꯅꯨꯄꯤ ꯑꯗꯨ ꯑꯃꯨꯛ ꯊꯣꯔꯛꯂꯤ ꯊꯥꯗꯣꯏꯕꯨ ꯇꯥꯟꯅꯔꯛꯂꯝꯃꯤ ꯃꯇꯨꯡ ꯑꯗꯣꯝꯗꯒꯤ ꯑꯗꯨꯕꯨ ꯊꯥꯗꯣꯏꯒꯤ ꯃꯔꯥꯏꯕꯛꯇ ꯑꯁꯨꯝꯅ ꯊꯣꯛꯂꯣ ꯍꯥꯏꯗꯨꯅ ꯇꯝꯈ꯭ꯔꯕ ꯃꯥꯜꯂꯤ ꯐꯤꯉꯧ ꯁꯦꯠꯄꯤ ꯅꯨꯄꯤ ꯑꯗꯨꯒꯤ ꯊꯋꯥꯏ ꯃꯤꯔꯦꯜ ꯑꯗꯨꯅ ꯊꯥꯗꯣꯏ ꯑꯗꯨꯕꯨ ꯃꯐꯝ ꯑꯗꯨꯗ ꯃꯍꯥꯛꯀꯤ ꯊꯋꯥꯏ ꯃꯤꯔꯦꯜꯗꯨ ꯂꯧꯔꯝꯃꯤ ꯃꯈꯣꯏꯒꯤ ꯊꯣꯡꯒꯥꯜ ꯃꯅꯥꯛꯀꯤ ꯍꯩꯅꯧ ꯄꯥꯝꯕꯤ ꯑꯗꯨꯒꯤ ꯃꯊꯛꯇ ꯊꯧꯔꯤ ꯌꯥꯟꯗꯨꯅ ꯍꯛꯆꯥꯡ ꯑꯗꯨ ꯊꯅꯝꯂꯤ ꯃꯊꯪꯒꯤ ꯅꯨꯃꯤꯠꯅꯤ ꯇꯣꯝꯕꯤ ꯑꯗꯨ ꯌꯥꯍꯧꯔꯛꯄꯗ ꯃꯃꯥꯡ ꯊꯣꯡ ꯑꯗꯨ ꯏꯍꯥꯡ ꯍꯥꯡꯉꯒ ꯂꯩꯔꯝꯃꯤ ꯍꯥꯏꯗꯅ ꯄꯔꯞ ꯃꯪꯒꯣꯜ ꯑꯗꯣꯝꯗ ꯊꯣꯔꯛꯄꯅꯤ ꯑꯗꯨꯕꯨ ꯂꯩꯀꯥꯏꯒꯤ ꯃꯤꯑꯣꯏ ꯈꯔ ꯑꯃ ꯃꯈꯣꯏꯒꯤ ꯊꯣꯡꯒꯥꯜꯗ ꯂꯩ ꯍꯥꯏꯗꯅ ꯃꯍꯥꯛꯁꯨ ꯊꯣꯔꯛꯏ ꯃꯆꯥꯅꯨꯄꯤꯅ ꯍꯩꯅꯧ ꯄꯥꯝꯕꯤ ꯑꯗꯨꯗ ꯊꯧꯔꯤ ꯌꯥꯟꯗꯨꯅ ꯂꯩꯔꯝꯕꯗꯨ ꯎꯕꯗ ꯇꯨ ꯁꯨꯝꯈꯤꯕ ꯈꯪꯍꯧꯗꯦ ꯇꯣꯝꯕꯤ ꯊꯥꯗꯣꯏꯒꯤ ꯃꯈꯣꯡ ꯑꯗꯨ ꯀꯣꯟꯗꯨꯅ ꯀꯞꯆꯩ ꯏꯃꯥꯒꯤ ꯏꯕꯦꯝꯃ ꯀꯔꯤꯅꯣ ꯅꯍꯥꯛꯅ ꯇꯧꯔꯤꯕꯁꯤ ꯏꯃꯥꯗꯤ ꯃꯥꯡꯖꯔꯦꯗꯅ ꯀꯔꯤ ꯃꯔꯝꯒꯤꯅꯣ ꯏꯆꯥꯅ ꯑꯁꯨꯝꯅ ꯇꯧꯔꯤꯕꯁꯤ ꯏꯃꯥꯗꯤ ꯅꯤꯡꯉꯝꯈꯤꯗ꯭ꯔꯦꯗꯀꯣ ꯏꯃꯥꯒꯤ ꯏꯕꯦꯝꯃ ꯂꯩꯀꯥꯏꯒꯤ ꯃꯤ ꯅꯤꯄꯥ ꯃꯆꯥ ꯈꯔ ꯇꯧꯔꯒ ꯊꯥꯗꯣꯏ ꯑꯗꯨ ꯎꯊꯛꯇꯨꯗꯒꯤ ꯂꯧꯊꯔꯝꯃꯤ ꯑꯗꯨꯒ ꯉꯥꯏꯍꯥꯛꯀꯤ ꯃꯇꯨꯡ ꯊꯥꯗꯣꯏ ꯑꯗꯨ ꯄꯣꯠꯂꯣꯏꯈ꯭ꯔꯤ ꯇꯣꯝꯕꯤ ꯑꯗꯨꯗꯤ ꯏꯁꯤꯡ ꯊꯥꯗꯅ ꯃꯌꯥꯝ ꯆꯪꯗꯅ ꯂꯥꯛꯅꯔꯤ ꯑꯁꯣꯝꯗꯅ ꯁꯤꯇꯜ ꯖꯣꯟ ꯉꯥꯟꯕ ꯑꯃꯗꯤ ꯊꯣꯏꯕ ꯄꯥꯔꯇꯤ ꯀꯟꯅ ꯇꯧꯔꯤ ꯃꯈꯣꯏꯅ ꯄꯥꯔꯇꯤ ꯇꯧꯔꯤꯕꯁꯤ ꯉꯥꯟꯕ ꯍꯣꯏꯒꯤ ꯐꯥꯔꯝ ꯂꯧꯁꯪꯗꯨꯗꯅꯤ ꯖꯣꯟꯅ ꯚꯥꯏ ꯍꯧꯖꯤꯛꯇꯤ ꯑꯩꯈꯣꯏꯗ ꯀꯅꯥꯅꯁꯨ ꯀꯔꯤꯃꯠꯇ ꯇꯧꯔꯛꯄ ꯉꯝꯂꯔꯣꯏꯀꯣ ꯁꯤꯇꯜꯅ ꯑꯈꯥꯕ ꯃꯤꯅꯣꯛ ꯑꯃꯒ ꯂꯣꯏꯅꯅ ꯃꯃꯤꯠ ꯑꯗꯨ ꯑꯌꯦꯡꯕ ꯑꯃꯗ ꯑꯗꯨꯃꯛ ꯌꯦꯡꯉꯤ ꯑꯗꯨꯒ ꯁꯨꯝꯅ ꯍꯥꯏꯔꯛꯏ ꯑꯩꯉꯣꯟꯗ ꯁꯤꯡꯅꯕꯒ ꯁꯥꯔꯤ ꯍꯧꯖꯤꯛꯇꯤ ꯀꯔꯤ ꯁꯥꯔꯦ ꯊꯣꯏꯕꯅ ꯑꯗꯣ ꯚꯥꯏ ꯂꯟ ꯈꯣꯏꯒꯤ ꯂꯧ ꯏꯪꯈꯣꯜꯒꯤ ꯄꯇꯥ ꯑꯗꯨ ꯅꯉꯣꯟꯗ ꯂꯩꯔꯦ ꯍꯥꯏꯕꯗꯥꯏꯅꯦ ꯉꯥꯟꯕꯅ ꯍꯣꯏꯅꯦ
ꯑꯗꯨ ꯑꯩꯈꯣꯏꯗ ꯃꯤꯉꯣꯟ ꯁꯤꯜꯂꯒ ꯑꯇꯣꯞꯄ ꯃꯤꯗ ꯌꯣꯟꯊꯣꯛꯈ꯭ꯔꯁꯤꯗꯅ ꯏꯕꯣ ꯖꯣꯟꯅ ꯌꯥꯏꯅꯦ ꯏꯕꯣ ꯁꯤꯇꯜꯅ ꯑꯩꯈꯣꯏꯅ ꯃꯗꯨꯃꯛ ꯇꯧꯔꯨꯔꯒ ꯑꯩꯈꯣꯏꯗ ꯈꯨꯗꯣꯡꯊꯤꯕ ꯑꯃꯨꯛ ꯇꯥꯒꯗ꯭ꯔꯥ ꯁꯤꯅꯤ ꯑꯩꯅ ꯈꯜꯂꯤꯕꯁꯤ ꯊꯣꯏꯕꯅ ꯇꯧꯔꯣꯏꯗ ꯑꯗꯨꯗꯤ ꯑꯩꯈꯣꯏꯒꯤ ꯁꯥꯗꯁꯨ ꯂꯥꯏ ꯇꯤꯟ ꯆꯪꯗꯅꯕ ꯖꯟꯇ꯭ꯔ ꯁꯤꯔꯤꯕꯁꯤꯗꯤ ꯑꯁꯨꯝꯅ ꯃꯇꯝꯁꯨ ꯑꯗꯨꯃꯛ ꯍꯧꯖꯤꯟꯈꯤ ꯑꯉꯥꯟꯕꯒꯤ ꯃꯇꯝ ꯑꯗꯨ ꯂꯣꯏꯈꯤꯗꯨꯅ ꯅꯨꯃꯤꯗꯥꯡꯒꯤ ꯃꯇꯝ ꯑꯣꯏꯔꯛꯂꯤ ꯄꯨꯡ 8:30 ꯇꯥꯁꯤꯟꯈ꯭ꯔꯦ ꯃꯈꯣꯏꯅ ꯄꯥꯔꯇꯤ ꯇꯧꯔꯤꯕ ꯁꯪ ꯑꯗꯨꯒꯤ ꯃꯇꯥꯏꯗ ꯅꯨꯄꯤ ꯑꯃꯒꯤ ꯅꯨꯡꯁꯤꯔꯕ ꯈꯣꯟꯖꯦꯜ ꯑꯃꯗ ꯏꯁꯩ ꯁꯛꯄꯒꯤ ꯈꯣꯟꯖꯦꯜ ꯇꯥꯔꯛꯏ ꯏꯁꯩꯒꯤ ꯃꯌꯦꯛ ꯑꯗꯨ ꯌꯥꯝꯅ ꯃꯨꯟꯅ ꯇꯥꯔꯝꯃꯤ ꯆꯤꯡꯗ ꯁꯥꯠꯄꯤ ꯏꯉꯦꯂꯩ ꯍꯥꯏꯗꯨꯅ ꯏꯁꯩ ꯑꯗꯨ ꯃꯌꯦꯛ ꯁꯦꯡꯅ ꯁꯛꯂꯤꯕ ꯏꯁꯩ ꯁꯛꯄ ꯂꯣꯏꯔꯕ ꯃꯇꯨꯡ ꯈꯥꯡꯅ ꯑꯃꯨꯛꯁꯨ ꯅꯣꯛꯏ ꯑꯃꯨꯛꯁꯨ ꯌꯥꯝꯅ ꯄꯦꯟꯗꯅ ꯀꯞꯄꯒꯤ ꯃꯑꯣꯡ ꯇꯧꯏ ꯊꯣꯏꯕꯗꯤ ꯀꯤꯃꯟꯗꯅ ꯃꯁꯥꯗꯨ ꯊꯛ ꯅꯤꯛꯂꯒ ꯑꯁꯨꯝꯅ ꯇꯞꯅ ꯍꯥꯏꯔꯛꯂꯝꯃꯤ ꯚꯥꯏ ꯀꯅꯥꯅꯣ ꯁꯤꯕꯣ ꯇꯝꯅꯔꯤꯕ ꯒꯥꯏꯗꯨꯔꯥ ꯑꯁ ꯄꯨꯡꯕꯨ ꯀꯌꯥ ꯇꯥꯔꯒꯦ ꯖꯣꯟ ꯃꯥꯒꯤ ꯐꯣꯟ ꯑꯗꯨ ꯂꯧꯊꯣꯛꯂꯒ ꯄꯨꯡ ꯌꯦꯡꯉꯤ ꯅꯨꯃꯤꯗꯥꯡꯒꯤ ꯄꯨꯡ 8:30 ꯍꯦꯜꯂꯤ ꯑꯁꯨꯛ ꯉꯟꯕ ꯃꯇꯝ ꯑꯁꯤꯗꯕꯨ ꯀꯅꯥꯅ ꯇꯝꯅꯗꯣꯏꯅꯣ ꯇꯥꯅꯤꯡꯗ꯭ꯔꯦꯀꯣ ꯅꯤꯄꯥ ꯃꯥꯟꯅꯕ ꯇꯧꯔꯛꯀꯅꯨ ꯉꯥꯟꯕꯅ ꯖꯣꯟ ꯁꯤꯇꯜ ꯌꯨꯝ ꯍꯟꯅꯕ ꯇꯧꯔꯁꯤ ꯄꯨꯡꯁꯤ ꯊꯦꯡꯉꯤ ꯉꯁꯥꯏ ꯄꯨꯡ 2:30 ꯑꯗꯨꯋꯥꯏꯗ ꯅꯠꯇ꯭ꯔꯣ ꯑꯩꯈꯣꯏꯅ ꯄꯨꯜꯂꯤꯕꯗꯣ ꯑꯩꯈꯣꯏ ꯍꯧꯖꯤꯛ ꯄꯨꯡ 8:30 ꯍꯦꯜꯂꯛꯂꯕ ꯃꯇꯝ ꯑꯁꯤꯗ ꯍꯧꯒꯠꯅꯕ ꯇꯧꯔꯁꯤ ꯑꯁꯨꯝꯅ ꯃꯈꯣꯏꯅ ꯁꯪ ꯑꯗꯨ ꯁꯣ ꯂꯣꯟꯁꯤꯜꯂꯝꯂꯒ ꯒꯥꯔꯤ ꯈꯥꯝꯂꯤꯕ ꯃꯅꯥꯛ ꯑꯗꯨꯗ ꯂꯥꯛꯑꯝꯃꯤ ꯌꯨꯁꯨ ꯐꯨꯜꯗ ꯉꯥꯎꯔꯕꯅꯤ ꯑꯗꯨꯕꯨ ꯊꯣꯏꯕꯗꯤ ꯀꯤꯕꯅ ꯌꯥꯗ꯭ꯔꯤ ꯌꯨꯒ ꯉꯥꯎꯔꯝꯕꯗꯨ ꯃꯍꯥꯛꯇꯤ ꯅꯤꯁꯥꯒ ꯈꯪꯍꯟꯍꯟꯕꯒꯨꯝ ꯇꯧꯈ꯭ꯔꯤ ꯃꯈꯣꯏꯁꯤꯡ ꯑꯗꯨꯁꯨ ꯃꯌꯨꯝꯗ ꯍꯟꯅꯈꯤꯔꯝꯃꯤ ꯑꯁꯣꯝꯗꯅ ꯁꯅꯥꯖꯥꯎꯕ ꯑꯃꯗꯤ ꯃꯤ ꯑꯃꯅ ꯁꯨꯔꯁꯄꯨ ꯆꯥꯛ ꯆꯥꯅꯕꯒꯤꯗꯃꯛꯇ ꯀꯟꯅ ꯂꯥꯛꯅꯖꯔꯤ ꯁꯨꯔꯁ ꯃꯁꯤꯜꯗ ꯆꯣꯏꯔꯣꯟ ꯑꯃꯨꯛ ꯂꯣꯟ ꯏꯁꯩ ꯑꯃꯨꯛ ꯁꯛ ꯑꯃꯨꯛꯁꯨ ꯍꯤꯛꯅ ꯀꯞꯆꯔꯤ ꯃꯤ ꯑꯃꯅ ꯏꯃꯥꯒꯤ ꯏꯕꯨꯡꯉꯣ ꯀꯔꯤꯅꯣ ꯅꯍꯥꯛꯅ ꯇꯧꯔꯤꯕꯁꯤꯕꯣ ꯃꯈꯣꯏ ꯄꯥꯕꯨꯡ ꯍꯌꯦꯡꯗꯤ ꯑꯃꯥꯏꯕꯤ ꯊꯝꯕꯥꯜ ꯍꯣꯏꯗ ꯑꯃꯨꯛꯇ ꯆꯠꯂꯨꯁꯤ ꯑꯩ ꯏꯆꯥꯒꯤ ꯃꯇꯧ ꯑꯁꯤ ꯌꯦꯡꯕ ꯉꯝꯗ꯭ꯔꯦ ꯁꯅꯥꯖꯥꯎꯕꯅ ꯑꯩꯈꯣꯏꯁꯦ ꯃꯃꯥ ꯌꯥꯝꯅ ꯍꯦꯟꯅꯁꯨ ꯈꯟꯖꯤꯜꯂꯨꯔꯅꯨꯁꯤ ꯅꯆꯥꯁꯤ ꯄꯣꯊꯥꯅꯕ ꯇꯧꯍꯜꯂꯁꯤ ꯑꯗꯨꯒ ꯑꯩꯈꯣꯏꯁꯨ ꯄꯣꯊꯥꯔꯣꯁꯤ ꯑꯁꯨꯝꯅ ꯁꯨꯔꯁꯁꯨ ꯃꯃꯥꯅ ꯆꯥꯛ ꯈꯔ ꯏꯟꯕꯤꯔꯝꯂꯕ ꯃꯇꯨꯡ ꯇꯨꯝꯅꯕ ꯒꯨꯂꯤ ꯑꯗꯨ ꯄꯤꯖꯔꯒ ꯁꯨꯔꯁ ꯑꯗꯨ ꯇꯨꯝꯍꯟꯈ꯭ꯔꯦ ꯑꯗꯨꯒ ꯃꯈꯣꯏꯁꯨ ꯄꯣꯊꯥꯈ꯭ꯔꯦ ꯑꯁꯣꯝꯗꯅ ꯇꯣꯝꯕꯤ ꯑꯗꯨ ꯃꯁꯥꯒꯤ ꯋꯥꯈꯜꯗ ꯆꯥꯛ ꯃꯔꯨ ꯑꯃꯠꯇꯁꯨ ꯃꯌꯥꯗ ꯆꯥꯕ ꯉꯝꯂꯝꯗꯦ ꯀꯞꯇꯨꯅ ꯑꯗꯨꯃꯛ ꯂꯩꯔꯝꯃꯤ ꯂꯩꯀꯥꯏꯒꯤ ꯅꯨꯄꯥ ꯃꯆꯥ ꯅꯍꯥ ꯈꯔ ꯑꯃꯁꯨ ꯇꯣꯝꯕꯤ ꯍꯣꯏꯗ ꯑꯍꯤꯡ ꯂꯦꯛꯑꯝꯃꯤ ꯉꯥꯏꯍꯥꯛꯀꯤ ꯃꯇꯨꯡ ꯅꯤꯄꯥ ꯃꯆꯥꯁꯤꯡ ꯑꯗꯨꯁꯨ ꯃꯍꯩ ꯇꯨꯝꯅꯈ꯭ꯔꯤ ꯇꯣꯝꯕꯤꯁꯨ ꯀꯞꯃꯟꯗꯅ ꯃꯁꯥꯗꯨ ꯆꯣꯛꯊꯔꯤ ꯑꯗꯨꯅ ꯃꯍꯥꯛꯁꯨ ꯇꯨꯝꯊꯈ꯭ꯔꯤ ꯊꯥꯗꯣꯏ ꯑꯗꯨ ꯄꯨꯡꯉꯧ ꯐꯅꯦꯛ ꯁꯦꯠ ꯐꯤꯗꯣꯜ ꯆꯤꯡꯈꯠꯂꯒ ꯁꯦꯠꯂꯤ ꯑꯄꯥꯕ ꯐꯤ ꯃꯆꯥ ꯑꯃꯁꯨ ꯏꯜꯂꯤ ꯃꯁꯥꯗꯨ ꯏꯪꯕꯅ ꯊꯛ ꯅꯤꯛꯄꯒꯨꯝ ꯇꯧꯔꯤ ꯃꯃꯥꯕꯨ ꯁꯨꯃꯥꯡ ꯑꯗꯨꯗꯒꯤ ꯂꯦꯞꯂꯒ ꯊꯥꯗꯣꯏꯅ ꯀꯧꯔꯛꯂꯝꯃꯤ ꯏꯃꯥ ꯃꯃꯥ ꯀꯧꯕ ꯇꯥꯃꯜꯂꯛꯇ꯭ꯔꯕꯗꯨꯗ ꯊꯥꯗꯣꯏ ꯑꯗꯨ ꯁꯨꯃꯥꯡꯗ ꯂꯦꯞꯂꯝꯕꯗꯒꯤ ꯐꯝꯊꯔꯒ ꯍꯤꯛꯅ ꯀꯞꯂꯛꯏ ꯑꯔꯣꯏꯕ ꯑꯣꯏꯅ ꯑꯃꯨꯛꯀꯁꯨ ꯃꯃꯥꯗꯨꯕꯨ ꯀꯧꯖꯔꯛꯂꯝꯃꯤ ꯏꯃꯥ ꯅꯪꯕꯨ ꯅꯁꯥꯅ ꯀꯧꯕꯁꯤ ꯇꯥꯗ꯭ꯔꯕ꯭ꯔꯣ ꯇꯣꯝꯕꯤ ꯊꯣꯡꯖꯥꯎꯗ ꯍꯥꯡꯗꯨꯅ ꯃꯪꯒꯣꯜꯗ ꯊꯣꯔꯛꯂꯝꯃꯤ ꯁꯨꯃꯥꯡꯗ ꯃꯆꯥꯅꯨꯄꯤꯅ ꯀꯞꯂꯒ ꯂꯩꯕꯗꯨ ꯎꯕꯗ 이마기 비에마 까리노 낭나 따오리바도 락로 까칼락로 까리기노 낭나 미토 꿈나 leptu나 레이리바도 라오 하이바니 이마 낭무 세나 카이나 망감로이 락로 타도이나 이마 아이암노 와리 하이디 망골다 까갓바수 야르로이 이마가 속나 탱나바수 야디 이마 나사와 품 아마타 하이제람기 돈비나 하요 이마 따리에 타도이나 이마 ꯑꯩ ꯂꯥꯏꯔꯩꯕꯥꯛꯇꯁꯨ ꯆꯠꯄ ꯌꯥꯗ꯭ꯔꯤ ꯂꯟꯒꯤ ꯊꯋꯥꯏꯅ ꯑꯩꯕꯨ ꯌꯥꯝꯅ ꯑꯣꯠꯂꯤ ꯑꯗꯨꯅ ꯑꯩꯕꯨ ꯂꯥꯏꯔꯩꯕꯥꯛꯇ ꯆꯠꯈꯤꯕ ꯌꯥꯅꯕ ꯑꯃꯥꯏꯕꯤ ꯑꯃꯠꯇ ꯇꯥꯟꯅꯕꯤꯌꯨ ꯑꯩ ꯌꯥꯝꯅ ꯋꯥꯔꯦ ꯏꯃꯥ ꯇꯣꯝꯕꯤꯅ ꯏꯃꯥ ꯍꯌꯦꯡ ꯅꯣꯡꯉꯥꯟꯕꯒ ꯁꯨꯡꯁꯣꯏ ꯁꯣꯏꯗꯅ ꯑꯃꯥꯏꯕꯤ ꯊꯝꯕꯥꯜꯒꯤ ꯃꯅꯥꯛꯇ ꯆꯠꯂꯨꯔꯒꯦ ꯑꯗꯣ ꯏꯕꯦꯝꯃ ꯏꯃꯥ ꯏꯆꯥꯒꯤ ꯐꯤ ꯑꯃꯠꯇ ꯂꯧꯊꯣꯛꯂꯨꯈꯤꯒꯦꯀꯣ ꯅꯪ ꯌꯥꯝꯅ ꯏꯪꯅꯁꯨ ꯎꯏ ꯊꯥꯗꯣꯏꯅ ꯅꯠꯇꯦ ꯏꯃꯥ ꯃꯗꯨ ꯌꯥꯕ ꯅꯠꯇꯦ ꯅꯆꯥꯁꯨ ꯑꯃꯨꯛ ꯆꯠꯈ꯭ꯔꯒꯦ ꯍꯌꯦꯡ ꯅꯣꯡꯉꯥꯟꯕꯒ ꯑꯃꯥꯏꯕꯤ ꯊꯝꯕꯥꯜꯒꯤ ꯃꯅꯥꯛꯇ ꯆꯠꯂꯨꯀꯣ ꯏꯃꯥ ꯑꯩ ꯆꯠꯂꯤ ꯑꯁꯤ ꯍꯥꯏꯔꯝꯂꯒ ꯊꯥꯗꯣꯏ ꯑꯗꯨ ꯃꯃꯤ ꯁꯥꯝꯈ꯭ꯔꯤ ꯇꯣꯝꯕꯤ 이비에마 ngꯥꯏꯈꯨꯑꯣ ꯀꯗꯥꯏꯗꯅꯣ ꯅꯪꯅ ꯆꯠꯂꯤꯕꯗꯣ 이마ꯒꯤ 이비에마 ꯇꯣꯝꯕꯤ ꯇꯨꯝꯂꯝꯕꯗꯒꯤ ꯐꯨꯛ ꯂꯥꯎꯅ ꯍꯧꯒꯠꯂꯛꯏ ꯑꯗꯨꯒ ꯀꯣꯏꯕꯗ ꯀꯣꯏꯌꯦꯡ ꯌꯦꯡꯖꯔꯛꯂꯝꯃꯤ ꯀꯅꯥꯁꯨ ꯂꯩꯕ ꯎꯗꯦ ꯏꯃꯝꯃꯝꯃꯤ ꯑꯃꯨꯛ ꯃꯆꯥꯕꯨ ꯅꯤꯡꯁꯤꯡꯗꯨꯅ ꯀꯞꯆꯔꯤ ꯑꯁꯨꯝꯅ ꯑꯃꯝꯕ ꯑꯍꯤꯡ ꯑꯗꯨꯁꯨ ꯑꯗꯨꯃꯛ ꯂꯣꯏꯈ꯭ꯔꯤ ꯅꯣꯡꯉꯥꯜꯂꯛꯂꯗꯨꯅ ꯀꯣꯔꯧꯍꯟꯕ ꯏꯄꯥꯅ ꯃꯉꯥꯜ ꯅꯥꯏꯔꯔꯤ ꯅꯣꯡꯃꯒꯤ ꯁꯤꯟꯊꯥ ꯄꯥꯡꯅꯕꯒꯤꯗꯃꯛꯇ ꯆꯤꯡꯁꯥꯡ ꯀꯥꯏꯗꯒꯤ ꯂꯣꯏꯔꯣꯏ ꯀꯥꯔꯛꯂꯝꯃꯤ ꯃꯁꯦꯛ ꯃꯉꯥꯜꯒ ꯂꯣꯏꯅꯅ ꯊꯣꯔꯛꯂꯤ ꯎꯆꯦꯛ ꯋꯥꯌꯥ ꯀꯌꯥꯅ ꯌꯥꯀꯥꯏꯔꯣꯜ ꯁꯛꯄꯒꯨꯝꯅ ꯈꯣꯡꯏ ꯀꯣꯀꯤꯜ ꯀꯧꯕꯤ ꯆꯦꯛꯂꯥ ꯑꯗꯨꯁꯨ ꯅꯨꯡꯁꯤꯕ ꯈꯣꯟꯖꯦꯜꯗ ꯅꯨꯡꯁꯤꯅ ꯀꯨ ꯂꯥꯎꯅ ꯈꯣꯡꯖꯔꯤ ꯌꯦꯟꯕꯥ ꯂꯥꯕꯅ ꯍꯧꯅ ꯈꯣꯡꯗꯨꯅ ꯅꯣꯡꯉꯥꯜꯂꯦ ꯍꯥꯏꯗꯨꯅ ꯇꯥꯛꯆꯔꯛꯂꯝꯃꯤ ꯃꯦꯝ ꯑꯗꯨ ꯌꯦꯟ ꯈꯣꯡ ꯃꯈꯣꯜ ꯇꯥꯕꯗꯒꯤ ꯃꯃꯤ ꯁꯤꯡꯂꯛꯂꯝꯃꯤ ꯑꯗꯨꯒ ꯍꯧꯒꯠꯇꯨꯅ ꯊꯕꯛ ꯏꯪꯈꯥꯡ ꯂꯣꯏꯁꯤꯜꯂꯕ ꯃꯇꯨꯡ ꯏꯔꯨ ꯃꯥꯏꯊꯖꯔꯒ ꯇꯥꯏꯕꯪ ꯃꯄꯨ ꯃꯍꯥꯛꯄꯨ ꯈꯨꯔꯨꯝꯖꯩ ꯑꯗꯨꯒ ꯆꯥ ꯂꯣꯟꯕ ꯆꯥꯛꯈꯨꯝꯗ ꯆꯪꯈ꯭ꯔꯤ
ซาล้วนว่าลอยระบมาตุงซักสุงมันทงดุลีอดูก็อามายบิทำบาลกิมันนักแต่เส้นนับเสียมสักรีอาชมนั้นตอมบียาดุสูงันน่ะเขาตุนอิรุไม่ท่าจารามาตุงพิเศษเสตุนอามายบิทำบาลกิมันนักแต่ละอามีมหานะอามายบิกิมันนักยาวรุกมาทำนัดีมีมักิลายยังบิดุนเลยรามีตอมบีทำบาลกิลายสักมันนักแต่มาคุยในเลยริบมันนักแต่สังตอมบีทำบาลได้หลักตั้งนักคุรุมใจอดูก็ฟักทาริบดุดามาร์คสุฟัมบยาวครีมีมักิดิลายยังบลอยครีลากลิบปนิมานุมิตลายมาคุรุมทุกสิหายดันหายระกามีมันอามายบิทำบาลเดลุปัสสงสปียมาดกินาตอรมลกาดุมักมายุมดันครีนักลามาดนสิตัลหอยกิติมสุลันคอยกิเลาอินคอลกิปตาโดมาคอยกิมิงโดอนทุกลาบมาตุอาตุพมีดิโยลามีอาดูก็ฟังลักปะไปชาโดการบาตองนับทิกาลองนับลามีกายามาสุยาดครีตอมบีมายุมดามังกอลมาซีดุนะมังดุนะมาสากิวะขลดาอังเอาบียามากุมไลรีมาสานุปีนะซีครีบสีลันกิทวายดุนะกอกทุกลักมาสาดุบุทาวรียันดุนะฮัดปนิหายบดูอามายบิทำบาลนะให้รักปะดกิขังลีอาดุนะทัดวยกิทวายเดลไลมากิทวายมีเรลสินะอาปันมาปีดุนะทัดวยกิทวายสีไลเรบักตะเซตกินะบลักเลบปนิมานุมิตอสิดามาคอยกิลายมาสุขอยรำทกสิหายนะให้รีอามายบินะปนิมานุมิตลายคอยรำทกสิหายนะให้รีบกิมารำดีละไลมากิทวายสีปนิมานุมิตนีมหางนะไลคิดาบดอาดุนะนุมิตอสิดามหากิทวายดุพาจินะบกิดามักตามาเกมองพม่าดุดาดุมักเลี้ยงนะเลเห็นคินะบกิดามักตานีลายคอยรำตกสิปนิมานุมิตหายริบสินุมิดางยมาตำนี้ปุ่งมาเปิลมุกตารักปัสไฟสิดาตอมบียาดุตุมบยาดรีพามุงนักลลามาดาอมุงอ่อนนักลลามาดาอมุงอ่อนตาวดุนเลยรามีตันจาดุดาตอมบีกิกากินักลกิฟักลางกาดมดกีมีวาริสานาบกิมาโคลกุมบามาตาเรอีอ่างงามาสุกกับกิมาโคลไตตอมบียาดุตุมลามาดกิฮาวกลาอีมาปาลดาทกลาอีอาดุเกนะขาดุดามีวาริสานาริบดุกานานุไฮดุนีเยียงบลาอามีอ่างกักปนีมีวาริสานาบมาโคลตารัมบดมหางเยียงมาตำดดีกานาชุเลยบมาโคลตาดีอามาตโอคิรีตอมบีอิงกักนามาสิลาดุดาอาชุนาชวนใจการิโนตาวริบสิโบฮาวสิกตมีวาริสานาบกิคอนเจลตาคิบดุบุกานาชุเลยรัมดาบะไอบุกิฮันขังลิบสัลาอาชุมนาโกยบุดุชุมเยียงลักปดามาคอยกิทงกาลาดมดามามาสามมาคุสามนาดุนสัตคิบดุรัมตอมบีกิมันมันอิมุงดาปาราปรับสังอาดูฟามุงอาดูดัสังดุนตุมบัติยมครีอาชุมนามาตามคาราชวดุมังฮาวสินครีสิตัลสุธิกาตาวรีอาตัยมามานาบสิงอาดูสุการบาร์ตาวดุนยามนุงไงเนลัยเจรามีมาคอยมาตามคุยนงไงเจรักปะปุณิมานุมิอาดูยาวรักดีอามายบัตตอมเจ้ามาดีอามายบิทำบาลมาคอยอันนี้สุปาวคงนรามีลายดูปุ่นนักโครมละสิหายนันหายนารีอาดูน่ะอาเทียงบะหิงอาดูดาทำบาลตอมเจ้าสิตัลคอยกิติมตอมบิยามาดีมีมาคอยกิอิมุงปุ่นนันลันคอยกิมายุมดละอามีมาคอยในลักปูอุบดาลันกิทวายมีเรลาดูน่ะอากิยาขังกายามาสุปิรักลามีอาดูบุอามายบิทำบาลมาดีตอมเจ้าน่ะมันตรัสโนระทวายดูบุลันกิมังมานักตะปุรักลีอาดูก็มาคอยอันนี้น่ะเตยดูบุมาคอยอันนี้กิมาติงปังบะยาวนับกิดามักตาวารีกายาสุสฮารามีอามายบิทำบาลนั่นลายกิปอลัมเซรัมมาดูเล่าทุกลาบมาดูลายคอยรัมบะฮาวครีลันกิทวายสาวบะนไม่ฮาวรีอามายบิตอมเจ้าน่ะทวายดูฟาร์กทำมีสนากิทวายมีเรลามาดีอาพิก็มาชุนุปาดูกิทวายมีเรลาดูลากตัวน่ะไลรีบะมีสิงาดูดาอากิยาขังกายามสุปีรีอาดูบุลันกิทวายดูเดฮานาฟาจินดูน่ะทำดับมันตระกันน่ะโชลีลันกิทวายดูลาฟูวามียาดูเดสังครีอาดูเดกิมาคอยมียามสังดูน่ะมังกีอาคอยบดูวานะขจิลามีลันกิทวายดูอุสิลน่ะสินะขจินดูน่ะทำครีอาดูก็มาสนากิทวายมีเรลาดูไลรัมเลนเดทาครีละไลมังกีปีบุกนุ่งเดียาวคีบะอ่างมาซาดูกิทวายมีเรลาดูน่ะสับหัวมุกิมันงาดูเดฟขจินดูน่ะดูมักทำคีรามีมาฟัมซาบะอามาเดฟมดูน่ะทำครีสนาเจ้ามันน่ะอาดูน่ะอีบุงอ๋นักคอยคนมามังเดฮาวริบลาพัวสีมีน้ำมาฮักิลาฟุตฮารุอันนี้ปานมาสีอามากักลูบดกีลาพัวสีเนกับลิบันีลาฟุกักลูบดีปาดิสูอาดูมักนุมิดอาดูเดลัยคิรีไอกิซาสิสูกาวดูเดลัยบัสีอิสาลันกิวักขลดานีมาฮังนี่เฮกนักคอยสเดลักลิบดูลันกิมายุมเดอาดูมักนุมิดคุดิกิสลามานีอาดูมามังไอกันกาเดโซโลนุนทำบดกีพาจินุนทำบดกีลักฮิดามานีรันบีรนาอาดูที่ป้าบุฮาวสิกน่าใส่คอยเนการิโตบุยาบกีเมียมารันบีน่าฮังอีบัวฮังกดูที่ปักมาดูพิรักลามีอีบุงก็อาพาวบะอามายบิตานาดนะไล่คอยรำทงน่ะบามุกตะตาวสิถอยนะอิมาอาดูที่อาสวายอนักปะดากระไดดะอามายบิเลยบกีอามุกตะน่าซาสิงดะไฮบิโอโดน่าซาสิงเดมินาอุนีนะกายดะอามายบิเลยไฮบิสวามันตะขังซาบุนัตติเมียมานะอีเฮซุมมินีอิมาไฮกิสิ
ꯑꯩꯈꯣꯏꯒꯤ ꯈꯨꯜ ꯊꯪꯅꯕꯁꯤꯗ ꯑꯃꯥꯏꯕ ꯇꯣꯝꯆꯧ ꯍꯥꯏꯗꯨꯅ ꯑꯐꯥꯎꯕ ꯑꯃꯁꯨ ꯂꯩꯕꯅꯤ ꯃꯗꯨꯒꯤ ꯃꯅꯥꯛꯇ ꯍꯌꯦꯡꯗꯣ ꯏꯕꯨꯡꯉꯣ ꯅꯪ ꯉꯥꯏꯍꯥꯛꯇꯪ ꯆꯠꯂꯨꯔꯣ ꯔꯟꯕꯤꯔꯅ ꯍꯣꯏ ꯏꯃꯥ ꯅꯆꯥ ꯍꯌꯦꯡ ꯁꯨꯡꯁꯣꯏ ꯁꯣꯏꯗꯅ ꯆꯠꯆꯔꯨꯔꯒꯦ ꯁꯅꯥꯖꯥꯎꯕꯅ ꯐꯔꯦ ꯑꯗꯨꯗꯤ ꯏꯄꯥ ꯍꯣꯏꯁꯨ ꯃꯇꯝꯁꯨ ꯊꯦꯡꯈ꯭ꯔꯤ ꯌꯨꯝ ꯃꯥꯏꯀꯩ ꯄꯥꯡꯅꯕ ꯇꯧꯔꯒꯦꯀꯣ ꯔꯟꯕꯤꯔꯅ ꯍꯣꯏ ꯏꯃꯥ ꯍꯣꯏ ꯄꯥꯕꯨꯡ ꯍꯣꯏꯁꯨ ꯅꯣꯡꯃ ꯑꯃꯨꯛ ꯂꯥꯛꯄꯤꯌꯨ ꯅꯆꯥ ꯊꯣꯡꯒꯥꯜ ꯐꯥꯎꯕ ꯊꯤꯟꯗꯣꯛꯆꯔꯒꯦ ꯑꯁꯨꯝꯅ ꯃꯌꯦꯝ ꯍꯣꯏꯁꯨ ꯃꯌꯨꯝꯗ ꯍꯟꯈ꯭ꯔꯦ ꯔꯟꯕꯤꯔ ꯍꯣꯏꯁꯨ ꯂꯂꯩꯃꯒꯤ ꯋꯥꯔꯤ ꯈꯪꯂꯕꯅꯤꯅ ꯑꯀꯤꯕꯗꯤ ꯈꯔ ꯐꯔꯤ ꯊꯣꯏꯁꯨ ꯅꯨꯃꯤꯗꯥꯡꯒꯤ ꯆꯥꯛ ꯊꯣꯡꯕ ꯍꯧꯈ꯭ꯔꯦ ꯔꯟꯕꯤꯔꯅ ꯑꯄꯤꯛꯄ ꯃꯆꯥꯅꯨꯄꯥ ꯑꯗꯨꯕꯨ ꯐꯃꯥꯡ ꯑꯗꯨꯗ ꯐꯛ ꯃꯆꯥ ꯑꯃ ꯊꯥꯗꯨꯅ ꯃꯄꯥ ꯃꯆꯥ ꯑꯗꯨ ꯁꯥꯟꯅꯔꯤ ꯉꯥꯏꯍꯥꯛꯀꯤ ꯃꯇꯨꯡ ꯆꯥꯛꯁꯨ ꯂꯣꯏꯔꯗꯨꯅ ꯄꯨꯟꯅ ꯆꯥꯛ ꯑꯗꯨꯁꯨ ꯆꯥꯊꯣꯛꯃꯤꯟꯅꯔꯝꯃꯤ ꯊꯣꯏꯁꯨ ꯊꯕꯛ ꯏꯪꯈꯥꯡ ꯂꯣꯏꯁꯤꯜꯂꯤ ꯉꯟꯅ ꯐꯃꯨꯡꯗ ꯆꯪꯗꯨꯅ ꯇꯨꯝꯕ ꯊꯦꯝꯅꯈ꯭ꯔꯤ ꯅꯥꯀꯜ ꯑꯃꯗꯅ ꯊꯣꯏꯕ ꯑꯗꯨ ꯃꯥꯒꯤ ꯅꯨꯄꯤꯒ ꯀꯟꯅ ꯈꯠꯅꯔꯝꯃꯤ ꯊꯣꯏꯕꯒꯤ ꯅꯨꯄꯤ ꯄ꯭ꯔꯤꯌꯥ ꯃꯃꯤꯠꯇ ꯃꯆꯥ ꯑꯃꯠꯇ ꯎꯖꯕ ꯐꯪꯂꯝꯗꯦ ꯑꯗꯨꯅ ꯊꯣꯏꯕꯅ ꯑꯇꯣꯞꯄ ꯅꯨꯄꯤ ꯑꯃꯃꯨꯛ ꯄꯨꯁꯤꯜꯂꯛꯄꯒꯤ ꯃꯃꯥ ꯃꯄꯥꯅꯗꯤ ꯃꯃꯤꯠꯇ ꯃꯆꯥ ꯎꯖꯅꯤꯡꯕꯅ ꯃꯆꯥꯅꯨꯄꯥꯅ ꯇꯧꯔꯛꯂꯤꯕꯗꯨ ꯀꯔꯤꯁꯨ ꯍꯥꯏꯕ ꯉꯝꯂꯝꯗꯦ ꯑꯗꯨꯕꯨ ꯀꯔꯝꯕ ꯅꯨꯄꯤꯅ ꯃꯄꯨꯔꯣꯏꯕꯅ ꯑꯇꯣꯞꯄ ꯅꯨꯄꯤ ꯑꯃꯒ ꯂꯩꯃꯤꯟꯅꯈꯤꯕꯗ ꯀꯔꯝꯕ ꯊꯃꯣꯏꯅ ꯈꯥꯡꯗꯨꯅ ꯂꯩꯕ ꯉꯝꯒꯅꯤ ꯑꯃꯔꯣꯝꯗ ꯀꯔꯝꯕ ꯃꯃꯥ ꯑꯣꯏꯕꯤꯅꯅꯣ ꯃꯃꯤꯠꯇ ꯃꯆꯥ ꯑꯃꯠꯇ ꯎꯗ꯭ꯔꯕꯗ ꯅꯨꯡꯉꯥꯏꯅ ꯂꯩꯒꯗꯕꯁꯤ ꯇꯥꯏꯕꯪꯄꯥꯜꯁꯤꯗ ꯂꯩꯔꯤꯕ ꯁꯥ ꯎꯆꯦꯛ ꯖꯤꯕ ꯄꯥꯟꯕ ꯄꯨꯝꯅꯃꯛ ꯃꯆꯥꯕꯨ ꯀꯌꯥꯒꯤ ꯃꯇꯤꯛ ꯅꯨꯡꯁꯤꯖꯕ ꯑꯗꯨꯕꯨ ꯂꯥꯏꯕꯛꯇ ꯃꯆꯥ ꯎꯕ ꯐꯪꯗ꯭ꯔꯕ ꯃꯃꯥ ꯀꯌꯥ ꯑꯃꯗꯤ ꯀꯔꯝꯅ ꯃꯩꯁꯥ ꯈꯪꯂꯝꯒꯅꯤ ꯄ꯭ꯔꯤꯌꯥꯗꯣ ꯍꯤꯛ ꯍꯤꯛ ꯀꯞꯆꯔꯤ ꯃꯁꯤꯜꯗꯁꯨ ꯄꯦꯟꯗꯅ ꯑꯁꯨꯝꯅ ꯍꯥꯏꯖꯔꯤ ꯇꯥꯃꯣ ꯅꯪꯅ ꯊꯕꯛ ꯑꯁꯤ ꯄꯥꯡꯊꯣꯛꯇ꯭ꯔꯤꯉꯩꯗ ꯑꯩꯉꯣꯟꯗ ꯃꯥꯡꯖꯧꯅꯅ ꯈꯪꯍꯜꯂꯝꯃꯗꯤ ꯀꯔꯤ ꯀꯥꯏꯕꯒꯦ ꯑꯩ ꯀꯔꯤꯁꯨ ꯈꯜꯂꯝꯂꯣꯏꯗꯕꯅꯤꯀꯣ ꯑꯗꯨꯝꯅ ꯈꯪꯍꯜꯂꯝꯂꯕꯗꯤ ꯑꯗꯨꯕꯨ ꯇꯥꯃꯣꯒꯤꯁꯤꯗꯤ ꯑꯩ ꯌꯥꯝꯅ ꯄꯦꯟꯗꯦ ꯊꯣꯏꯕꯅ ꯌꯥꯔꯦ ꯃꯈꯥ ꯇꯥꯔꯛꯂꯒꯅꯨ ꯄ꯭ꯔꯤꯌꯥ ꯑꯩ ꯅꯪꯕꯨ ꯅꯨꯡꯁꯤꯗꯕꯗꯤ ꯅꯠꯇꯦ ꯍꯥꯏꯔꯤꯕꯁꯤꯗꯤ ꯑꯗꯨꯕꯨ ꯑꯩ ꯏꯇꯣꯝꯇꯅꯤ ꯁꯥꯒꯩ ꯑꯁꯤꯗ ꯁꯦ ꯃꯨꯠꯇꯅꯕꯅꯤ ꯑꯩꯅ ꯇꯧꯔꯤꯕꯁꯤ ꯑꯩꯈꯣꯏ ꯄꯨꯟꯅ ꯅꯨꯡꯁꯤ ꯆꯥꯟꯅꯅ ꯂꯩꯔꯒ ꯂꯣꯏꯔꯦ ꯀꯩꯅꯣ ꯊꯣꯏꯕꯒꯤ ꯃꯃꯥꯅ 이베마 프리야 야레시 마탐수 ꯊꯦꯡꯈ꯭ꯔꯦ ꯄꯣꯊꯥꯅꯕ ꯇꯧꯔꯁꯤ ꯍꯌꯦꯡ ꯅꯣꯡꯉꯥꯟꯕꯒ ꯀꯔꯤ ꯀꯔꯤꯅꯣ ꯈꯟꯅꯔꯁꯤ ꯑꯁꯨꯝꯅ ꯃꯈꯣꯏꯁꯨ ꯃꯥꯒꯤ ꯀꯥꯗ ꯆꯪꯅꯈ꯭ꯔꯤ ꯄ꯭ꯔꯤꯌꯥꯁꯨ ꯃꯥꯒꯤ ꯀꯥꯗ ꯆꯪꯉꯛꯏ ꯑꯗꯨꯕꯨ ꯃꯄꯨꯔꯣꯏꯕꯒ ꯅꯨꯄꯤ ꯑꯇꯣꯝꯕꯤ ꯇꯝꯐꯥꯗꯨꯒ ꯀꯥꯗ ꯂꯩꯔꯝꯕꯗꯨ ꯎꯕꯗ ꯃꯥꯗꯤ ꯀꯥꯗ ꯆꯪꯕ ꯉꯝꯗ꯭ꯔꯤ ꯑꯗꯨꯅ ꯑꯇꯣꯞꯄ ꯐꯃꯨꯡ ꯑꯃ ꯂꯩꯔꯤꯕꯗꯨꯗ ꯆꯪꯗꯨꯅ ꯍꯤꯞꯄꯤ ꯑꯗꯨꯕꯨ ꯄ꯭ꯔꯤꯌꯥ ꯇꯨꯝꯕ ꯁꯨꯡꯌꯥ ꯌꯥꯖꯔꯝꯗꯦ ꯋꯥꯈꯜ ꯃꯌꯥꯝꯅ ꯄꯨꯕ ꯊꯥꯡꯕ ꯉꯝꯗ꯭ꯔꯤ ꯑꯗꯨꯅ ꯃꯍꯥꯛ ꯍꯤꯡꯂꯨꯕꯒꯤ ꯀꯥꯟꯅꯗ꯭ꯔꯤ ꯈꯜꯂꯕ ꯃꯥꯜꯂꯤ ꯃꯇꯣꯝꯗ ꯁꯤꯖꯔꯒꯦ ꯈꯟꯈ꯭ꯔꯤ ꯃꯅꯤꯡ ꯑꯗꯣꯝꯗ ꯊꯣꯛꯂꯛꯏ ꯃꯈꯨꯗ ꯊꯧꯔꯤ ꯑꯃꯁꯨ ꯄꯥꯏ ꯃꯈꯣꯏꯒꯤ ꯒꯨꯜꯃꯣꯍꯔ ꯄꯥꯝꯕꯤ ꯑꯗꯨꯗ ꯊꯧꯔꯤ ꯑꯗꯨ ꯀꯤꯈꯠꯂꯒ ꯃꯁꯥ ꯃꯇꯣꯝꯗ ꯊꯧꯔꯤ ꯌꯥꯟꯗꯨꯅ ꯌꯥꯝꯅ ꯅꯤꯡꯉꯝꯗꯅ ꯌꯨꯝ ꯑꯗꯨꯗ ꯑꯃꯨꯛꯇꯪ ꯅꯨꯡꯁꯤꯅ ꯌꯦꯡꯖꯔꯝꯂꯒ ꯊꯋꯥꯏꯒ ꯍꯛꯆꯥꯡ ꯑꯗꯨ ꯑꯔꯣꯏꯕ ꯕꯤꯗꯥꯏ ꯄꯤꯅꯈ꯭ꯔꯤ ꯑꯁꯣꯝꯗꯅ ꯉꯥꯟꯕ ꯑꯗꯣ ꯊꯣꯏꯕꯅ ꯅꯨꯄꯤ ꯆꯦꯜꯂꯤꯕꯗꯣ ꯃꯍꯥꯛꯅ ꯊꯣꯏꯕ ꯑꯗꯨ ꯃꯌꯨꯝ ꯐꯥꯎꯕ ꯊꯤꯜꯂꯝꯂꯒ ꯉꯥꯟꯕ ꯃꯌꯨꯝꯗ ꯍꯜꯂꯛꯄꯅꯤ ꯉꯥꯟꯕ ꯍꯣꯏꯒꯤ ꯃꯌꯨꯝ ꯑꯁꯤ ꯃꯣꯏꯔꯥꯡ ꯊꯥꯡꯖꯤꯡ ꯃꯅꯥꯛꯇꯅꯤ ꯉꯥꯟꯕ ꯑꯁꯨꯝ ꯂꯝꯕꯤꯗ ꯂꯥꯛꯄꯗ ꯈꯣꯡꯅꯥꯡ ꯄꯥꯝꯕꯤ ꯑꯃꯒꯤ ꯃꯅꯥꯛꯇ ꯒꯥꯔꯤ ꯑꯗꯨ ꯈꯥꯝꯗꯨꯅ ꯃꯄꯥꯜ ꯊꯣꯛꯏ ꯍꯤꯗꯥꯛꯁꯨ ꯉꯥꯎꯕꯅ ꯃꯍꯥꯛꯅ ꯃꯄꯥꯜ ꯊꯣꯛꯂꯤꯕꯗꯣ ꯖꯒꯥꯗꯨ ꯂꯥꯏꯐꯝ ꯀꯜꯂꯤ ꯍꯥꯏꯕꯗꯣ ꯃꯊꯣꯡ ꯃꯔꯝ ꯑꯃꯠꯇ ꯈꯪꯕ ꯅꯠꯇꯦ ꯃꯍꯥꯛꯅ ꯃꯄꯥꯜ ꯊꯣꯛꯄ ꯂꯣꯏꯔꯕ ꯃꯇꯨꯡ ꯒꯥꯔꯤ ꯀꯥꯒꯤ ꯇꯧꯔꯛꯄꯗꯅꯤ ꯒꯥꯔꯤꯒꯤ ꯃꯅꯥꯛꯇ ꯅꯨꯄꯤ ꯑꯃ ꯂꯦꯞꯇꯨꯅ ꯂꯩꯔꯝꯃꯤ ꯉꯥꯟꯕ ꯏꯪꯉꯛꯏ ꯃꯁꯥꯗꯣ ꯑꯃꯨꯛꯁꯨ ꯑꯀꯤꯕ ꯐꯥꯎꯖꯔꯛꯂꯝꯃꯤ ꯃꯁꯤꯜꯗ ꯇꯞꯅ ꯁꯨꯝꯅ ꯍꯥꯏ ꯀꯅꯥꯅꯣ ꯏꯕꯦꯝꯃ ꯅꯪꯗꯤ ꯀꯩꯗꯧꯔꯝꯂꯤꯕꯅꯣ ꯃꯐꯝ ꯑꯁꯤꯗ ꯅꯪꯕꯨ ꯃꯤꯔꯣ ꯅꯠꯇ꯭ꯔꯒꯅ ꯂꯥꯏꯔꯣ ꯅꯨꯄꯤ ꯑꯗꯨꯅ ꯏꯕꯨꯡ ꯑꯩ ꯑꯁꯤꯗ ꯏꯕꯣꯛꯈꯣꯏꯗ ꯆꯠꯂꯨꯕꯅꯤ ꯍꯜꯂꯛꯄ ꯊꯦꯡꯂꯤ ꯑꯗꯨꯅ ꯏꯕꯨꯡ ꯑꯩ ꯏꯇꯣꯝꯗ ꯆꯠꯄ ꯀꯤꯖꯩ ꯑꯩꯕꯨ ꯌꯨꯝꯗ ꯑꯃꯨꯛꯇ ꯊꯤꯟꯕꯤꯔꯝꯃꯣ ꯉꯥꯟꯕꯅ ꯅꯣꯏ ꯌꯨꯝꯗꯤ ꯀꯥꯏꯗꯅꯣ ꯅꯨꯄꯤ ꯑꯗꯨꯅ ꯏꯕꯨꯡ ꯁꯤꯗꯒꯤꯗꯤ ꯈꯔ ꯆꯠꯂꯒ ꯂꯩꯔꯤ ꯉꯥꯟꯕꯅ ꯐꯔꯦ ꯐꯔꯦ ꯂꯥꯛꯂꯣ ꯑꯩꯒꯤ ꯃꯥꯡ ꯊꯥꯔꯣ ꯏꯕꯨꯡ ꯊꯤꯟꯕꯤꯔꯝꯂꯒꯦ ꯑꯁꯨꯝꯅ ꯅꯨꯄꯤ ꯑꯗꯨꯅ ꯂꯝꯖꯤꯡꯗꯨꯅ ꯇꯞꯅ ꯇꯞꯅ ꯑꯗꯨꯃꯛ ꯆꯠꯃꯤꯟꯅꯈ꯭ꯔꯤ ꯅꯨꯄꯤ ꯑꯗꯨꯅ ꯌꯨꯝ ꯇꯥꯟꯅꯗꯕ ꯂꯝꯍꯥꯡꯒꯤ ꯃꯐꯝ ꯑꯃꯗ ꯄꯨꯗꯨꯅ ꯂꯥꯛꯑꯝꯃꯤ ꯉꯥꯟꯕꯗꯤ ꯅꯨꯄꯤ ꯑꯗꯨꯒꯁꯨ ꯋꯥꯔꯤ ꯁꯥꯟꯅꯗꯨꯅ ꯂꯥꯛꯄꯅ ꯀꯌꯥꯝ ꯁꯥꯡꯅ ꯂꯥꯛꯂꯕꯅꯣ ꯍꯥꯏꯕꯁꯨ ꯈꯪꯕ ꯅꯠꯇꯦ ꯌꯨꯅꯒ ꯉꯥꯎꯕꯅꯤ ꯐꯣꯟ ꯑꯗꯨ ꯂꯧꯊꯣꯛꯇꯨꯅ ꯄꯨꯡ ꯌꯦꯡꯂꯨꯕꯗ ꯑꯍꯤꯡꯒꯤ ꯄꯨꯡ 12:15 ꯆꯠꯇꯨꯅ ꯂꯩꯔꯝꯃꯤ ꯉꯥꯟꯕꯅ ꯕꯦꯃꯥ ꯀꯌꯥꯝ ꯋꯥꯠꯂꯤꯕꯒꯤꯅꯦ ꯅꯈꯣꯏꯒꯤ ꯌꯨꯝ ꯌꯧꯒꯗꯕꯗꯨꯕꯣ ꯑꯗꯣ ꯅꯪꯒꯤ ꯅꯃꯤꯡꯅ ꯀꯔꯤ ꯀꯧꯕꯒꯦ ꯅꯨꯄꯤ ꯑꯗꯨꯅ ꯑꯩꯒꯤ ꯃꯤꯡꯂꯣ ꯂꯂꯩꯃ ꯀꯧꯏ ꯏꯕꯨꯡ ꯉꯥꯟꯕ ꯃꯤꯡ ꯑꯗꯨ ꯇꯥꯕꯗ ꯅꯨꯄꯤ ꯑꯗꯨꯒꯤ ꯃꯁꯛ ꯑꯗꯨ ꯐꯠ ꯂꯥꯎꯅ ꯌꯦꯡꯈꯠꯂꯛꯂꯝꯃꯤ ꯏꯃꯥ ꯍꯥꯏꯗꯨꯅ ꯀꯟꯅ ꯂꯥꯎꯔꯒ ꯆꯦꯟꯈ꯭ꯔꯤ ꯅꯨꯄꯤꯗꯨꯅ ꯉꯥꯟꯕꯅ ꯆꯤꯟꯈꯤꯕ ꯃꯃꯥꯡ ꯑꯗꯨꯗ ꯑꯃꯨꯛ ꯐꯠ ꯂꯥꯎꯅ ꯂꯦꯞꯁꯤꯜꯂꯛꯂꯝꯃꯤ ꯉꯥꯟꯕ ꯇꯧꯐꯝ ꯑꯃꯠꯇ ꯈꯪꯗꯦ ꯊꯛ ꯊꯛ ꯅꯤꯛꯇꯨꯅ ꯃꯈꯨꯠ ꯑꯅꯤ ꯑꯗꯨ ꯂꯣꯟꯅꯗꯨꯅ ꯍꯥꯏꯖꯔꯛꯏ ꯃꯍꯥꯛꯀꯤ ꯊꯋꯥꯏꯗꯗꯤ ꯀꯟꯕꯤꯌꯨ ꯍꯥꯏꯗꯨꯅ ꯑꯗꯨꯕꯨ ꯅꯨꯄꯤ ꯑꯗꯨ ꯑꯁꯥꯎꯕꯅ ꯃꯩ ꯍꯧꯈ꯭ꯔꯤ ꯉꯥꯟꯕꯒꯤ ꯃꯉꯛ ꯁꯥꯃꯨꯗꯨ ꯃꯦꯠꯂꯤ ꯃꯍꯥꯛꯀꯤ ꯊꯋꯥꯏꯒꯤ ꯍꯛꯆꯥꯡ ꯑꯗꯨ ꯁꯦꯅ ꯈꯥꯏꯅꯍꯟꯈ꯭ꯔꯤ ꯃꯤꯀꯨꯞ ꯑꯁꯤꯃꯛꯇꯗ ꯃꯈꯣꯏ ꯃꯔꯤꯗ ꯑꯃꯥꯏꯕ ꯇꯣꯝꯆꯧꯅ ꯄꯤꯈꯤꯕ ꯖꯟꯇ꯭ꯔꯥꯗꯨꯒꯤ ꯃꯍꯩ ꯃꯌꯥꯏ ꯄꯨꯝꯅꯃꯛꯇꯨ ꯆꯝꯊꯔꯛꯂꯤ ꯃꯈꯣꯏꯅ ꯃꯤꯒꯤ ꯐꯠꯇꯅꯕ ꯇꯧꯔꯤꯕ ꯃꯈꯩ ꯃꯈꯣꯏꯅ ꯁꯤꯔꯤꯕ ꯖꯟꯇ꯭ꯔ ꯑꯗꯨ
mayak asum asum sumtharakpani aduna langi thawai mirelasina makhoi sokpa ngamlibani nahan makhai di jantra sigi mahi miyai kanmana lalaimagi thawai mirelasina makhoi asibu sokpa ngamkhiri amadi tomchauna makhoi mari gi jantra du da mantra sona matamda makhoi mari na migi afaba tawri makhai makhoi gi punsi asibusu matam koina sangna laiga doribani aduga makhoina fatnaba makhata na tawrabadi makhoina siriba jantra du gi mahi miyai asi asum asum hantharaktana makhoi gi punsi gi hingbagi matam adu kakaduribani nganba nupi angang singbu kaisu leitana khanba masa manghanbiba mibu kaisu leitana khatba asina magi sunga sina aroiba numit adu oikhriba mathangi numitni thoi ayuk ngana haudna imungi thaba ingkhang loiraba matung iru mai thajaraga taibong mapu mahakpu khurumjari ranbir mikap thoklaktuna hawgalaklami mahanga mamang thoklakpada thoina taibong mapu fia sengba setana lai khoirambadu ubada nokfe tawi mamit kupkani kaw makhai yengjari thoisu lai khoiramba loiraba matung mama yon thorakpada ranbir ne yenglaga lairambadu nokfe tawseraga ranbir ge manakta sanga i tamsa kaidoragi aduk mun yengi dubo ranbir na kaishu tawdida nang singa siri yamna fajai yamna sunungsi thoina as loire lao na sanaru ka to sengdokpiro amaibu unaba sepi doinatro ranbir na satoini sangsilao asi hairamlaga ranbir imongda sangkri thoisu matung inaduna imongda punna tungda mangda sangminaraklami asomna tamphadu nganna hauduna maningda thorakpadi adubu tampha ingangakna ima haiduna kanna lauraga thoibagi manakta sensilaklami thoibana kaidore haibani tampha adu pakhalidu kaino se aimonda hairo kaidorage haibani nango tampana dada isido haibani pakhat manbana wa haifung gamata khangdri sforma pisu holi thoibana priya kaidore haibano se kaidorage haibani tampana isido maningda thauri yalaga lehore thoiba koktagi ton fawa tu sungkhiba khangawdi khudakta maning adomda para sen thoraklami thoibana khudakta ukaduna thauri adu lauthui aduga priya gi ngaksam gi thauri adu lauthokpiduna makhol thongna kapsari priya se danangun yamna lankri se nami tongta pangu haibani nang dabu waroribra warawduna salabro thoibagi mama pa mari tampha sukapni priya gi mama pa mabung singa dusu phonda paupiduna khangankri priya gi mabung adusu police officer ama oiribani masanupi na thauri yalaga siramli tabada mabung oiriba mangala do saubana mai haukri aduna thoibabu pharuna bagi damakta masal nupi adu thoibana hatni haidina police ka yam su tharaklami case ama su register tawkhri thoibagi mathakta priya gi mama pa su thoiba hoidela ami tampha purakpadagi priya na thauri yalaga sijabani haibasi mipung khoding mangna khankhri adubu mangalna thoyo phaduna pukri aduga mahaki masal nupi adu su thoibagi mayum makolla sida poloidri ama pamda puraga poloigani haidina sibak sangado puduna setkhri thoibagi imung nung su pai leisedi karibu hayugani nakalla madana nganbagi asibak sangado kana su khangbiri nganbagi mama pa imung nung su thabang ofam da lairangbani haidina thirubasu tawri ranbir amaiba tomchau hoi gi mayum da sanglami ranbir tomchau gi sumang da leptuna kausari ayum sibu mi laibro oza tomchau gu laitabro tomchau mi kaw makhol tabada mapal da thore ibungo kanano ranbir na pabung oza tomchau laibra tomchau na ainin he ibungo tomchau haibado ranbir oza haidana tomchau gi mangol kaduna maiba tomchau du khurumjai tomchau na yarese hagalo nangbu kanano ibungo ipade kari hainingi ranbir bu hugat piduna mangol gi famel phak aduda phak ama thari baduda famkhri ranbir su hagotuna fida thari baduda fami ranbir na oza hoi gi gum thangna basida nauna yum honglak tuna laisabani ai gi mingna ranbir kausei ranbir ne wari pumbado maiba tomchau ra tamnami lirami oza aduna nasa singa sibu amukta nungsibiduna nasa singi mateng pangbiyo tomchau sora muktang sangna hondoi phare bungo ipa hangsit laklage aduga lai thorama ma pangthoklasi ipa polam seram singado airak lage ko nangna thorang tawramo ranbir na hoyoza adudi nasalang zeram lage asumna ranbir ja tomchau na polam seram singado haikri ranbir sumayum da hankri asomna sitalamadi zon thoibagi thodok pumnamak adu khanglami makhoyani pullaga wa khanajari zona bai ngan basu pawma da fawba ngamdi phone su ob laikri
mayumda phone tawdasu halakte haidun hairi kamai tawse haibnu sibo sitalna khangdreda bai ai su matha yamna saida zona hoise sina si oiri nangi thabak adudi kamaina tawrabano ibo sitalna adusu bil kai ba yadrida thabak loirabadi bil kai roi haidun hairi ida zona loire madugi director du losin khrasiro ꯑꯩꯈꯣꯏꯒꯤ ꯊꯕꯛꯇ ꯑꯦꯔꯞꯄꯅ ꯁꯨꯛ ꯌꯥꯝꯅ ꯄꯤꯔꯤꯕꯁꯤꯕꯣ ꯁꯤꯇꯜꯅ ꯁꯨꯃꯤ ꯍꯣꯔꯦꯟ ꯅꯨꯃꯤꯗꯥꯡ ꯑꯁꯤ ꯆꯠꯂꯒ ꯃꯈꯣꯏꯒꯤ ꯏꯃꯨꯡ ꯑꯗꯨ ꯇꯨꯝꯅ ꯂꯣꯏꯁꯤꯟꯈ꯭ꯔꯁꯤꯕꯣ ꯃꯍꯥꯛ ꯂꯩꯇ꯭ꯔꯕꯗꯤ ꯑꯩꯒꯤ ꯈꯣꯡꯗ ꯌꯨꯕꯤꯅꯕ ꯇꯤꯡꯈꯪ ꯑꯃꯠꯇ ꯂꯩꯇ꯭ꯔꯤ ꯑꯁꯤ ꯍꯥꯏꯔꯒ ꯑꯅꯤ ꯑꯗꯨ ꯈꯥꯡꯅ ꯅꯣꯛꯏ ꯑꯁꯨꯝꯅ ꯃꯇꯝꯁꯨ ꯑꯗꯨꯃꯛ ꯍꯧꯖꯤꯟꯈꯤ ꯖꯣꯜ ꯑꯃꯗꯤ ꯁꯤꯇꯜ ꯃꯈꯣꯏ ꯑꯅꯤ ꯑꯗꯨ ꯌꯨ ꯀꯟꯅ ꯊꯛꯏ ꯅꯨꯃꯤꯗꯥꯡꯒꯤ ꯄꯨꯡ 10ꯃꯨꯛ ꯇꯥꯔꯛꯄ ꯃꯤ ꯄꯨꯝꯅꯃꯛ ꯇꯨꯝꯅꯈ꯭ꯔꯕ ꯃꯇꯝꯗꯅꯤ ꯃꯈꯣꯏ ꯑꯅꯤꯁꯨ ꯌꯨ ꯐꯨꯜꯗ ꯊꯛꯂꯒ ꯔꯟꯕꯤꯔ ꯈꯣꯏꯒꯤ ꯊꯣꯡꯒꯥꯜ ꯇꯝꯅ ꯒꯥꯔꯤ ꯑꯗꯨ ꯈꯥꯝꯂꯔꯒ 하이리 따우두나 쌍이 마코이 아니나 숨 쌍락보다 통갈 만악다 레이리바 부크리 에두기 통갈 사리부두다 누피야마 하라우나 몬다 누아이니 이세 샥두나 이루을 사리부도 존에 헷 우르리 에 가나누니 아다 숙키엔 크라바 간시다 이루 자리바 시보 바이 이행오 아시기 누피시 여카이노 까다이노 이행오 바이 부크리기 통갈 사리바시다 누피야마 이루 자리바시 까다이누니 아이디 아무것도 우디니 시탈 꼴 레이두니 시탈나 이행보다디 까나슈 레이바 우디 조나 아무 이행보바 마탐다리 까나슈 레이바 우키리 마사도 카직다기 아기바 가야슈 파우락라미 마코이니 숨상락보다 란비리 코이기 수망하두다 누피야마 앙앙 슈먹이 마옹다 나옥슈미 샥두를 레이라미 한다티 마코이 아니막도 누피야도 우리 아두 마코이기 와칼다 란비리기 누피 토예두니 하이드는 칼리 아두나 마코이 아니에도 누피 아두기 만악다 tapna sangsilaklam이 zona biema sarbu tumkhrabra tumkhri hawdoksera ura zona yaranida hawdokuranuda aikhoisu hankragi lairib nupiyado lalaimagi thawai mireladuni thoigi saktam onru lairibani makhoi ani nadi thoini haidana no makhali aduna karim natuna wari kayasu sari sitalna ibiema angang adu tumkhrabra hoi hausik waida tumthakri zona adu ibiema asfai phawbodang thokpirpa yagadra kari leirage ibungsa zona koiro wa arubam ta hairamge tawbani asfaida haibadi nungaita tawbanida hoi thoksira agi asumna makhoi ahum adu thongal tamna thokminaраklami zona nupiya du yengluba matamdari nupiya du leiramri bai haujiki nupidudi chital tongda fat amung yenga I nupiya ma laptakna lepaga leiribado hek ururi madi ade le horidana amukta kaw bai hoi bema kayaurage nangbo nangna adu amuk le horibado ai aya sidelaye nupiya magi khonjalda makhoi ani ki manaktuda lepaga nganglakpani ani adu khonjela dugi maikaida mamaya fat onri yenga I oima lau khongduna ani ado ikhang khangna maikai salai khangna senakri nupiya magi khonjel da khangna noktuna shumna karem na dun hairi I ngai khuni na khoibu ngai khuni mi hatkani haidani lakleba natro aduga kiduna selabra ani ado asum tongan selamadagi phone tawnaduna amuk pulli amuk gari lawbala ami zona hera vai bizandra siri basiri ai khoide gari mata su tawrak pangam loida ibani na hau tharga selam libasibo sitalna hoine sumini aidi kauthokluri masagi nupiya do lalaimagi thawai soidana oiramani taw ai khoigi jantra sigi mayaina sangmangamdadana ai khoibu ki haliba oiramni asi hainaraga makhoi ani sugari manak yawarktuna gari da kakhatlami ani ado akoibida muktan yengamlaga mayum maikai phangkri ani ado sumlakpada gari ado zona oina thawrami tungdana sital phami adu angakpani zona phamliba sit adu gi nakaldagi 시탈가 싹 만나보니 빠마슈 팜누를 내람이 존 가리 타우부도 감누나 똥다 시탈 팜리버도 아묵 이행이 아두보 존이 맘이다 시탈라도 란기 하이나드라바 싹담 오이나 우할리 아두가 시탈기 밑든 아묵 란나 행랭행기 싹담 아두보 오이나 우할라미 아니 아도 마투와 잉나나버기다 막다 와칼 가리수 칸타바 다우디 마사데 야우르 리바 농마이 싱아도 팟팟 라우톡 나락라미 록 싱크리 아니 아도 아마가 농마이 싱아도 팟팟 깝시나 키라미 농마이 마루아도나 마사다 빠나라바 마탐다 gyala ami adu makhoina kapkiba nongmai maruado makokta pankiba maramna zola madi sital
ꯈꯨꯗꯛꯇ ꯊꯋꯥꯏꯒ ꯍꯛꯆꯥꯡꯗꯨ ꯈꯥꯏꯅꯈ꯭ꯔꯦ꯫ ꯍꯧꯖꯤꯛꯇꯤ ꯂꯂꯩꯃꯒꯤ ꯊꯋꯥꯏ ꯃꯤꯔꯦꯜ ꯑꯗꯨ ꯅꯤꯡꯕ ꯊꯨꯡꯂꯤ꯫ ꯑꯗꯨꯅ ꯊꯋꯥꯏꯗꯨ ꯅꯨꯡꯉꯥꯏꯅ ꯄꯦꯟꯅ ꯅꯣꯛꯆꯔꯤ꯫ ꯍꯨꯝꯅꯤ ꯁꯨꯕ ꯅꯨꯃꯤꯠꯇꯅꯤ ꯇꯣꯝꯆꯧ ꯑꯗꯨ ꯔꯟꯕꯤꯔ ꯈꯣꯏꯒꯤ ꯃꯌꯨꯝꯗ ꯂꯥꯛꯑꯝꯃꯤ꯫ ꯔꯟꯕꯤꯔꯅ "ꯑꯣꯖꯥ, ꯑꯁꯣꯝꯗ ꯂꯦꯡꯁꯤꯟꯕꯤꯔꯛꯎ" ꯑꯁꯤ ꯍꯥꯏꯗꯨꯅ ꯃꯪꯒꯣꯜꯒꯤ ꯐꯝꯃꯦꯜ ꯐꯛꯀꯤ ꯅꯥꯀꯜ ꯑꯗꯨꯗ ꯐꯛ ꯊꯥꯔꯤꯕꯗꯨꯗ ꯐꯝꯍꯜꯂꯤ꯫ ꯇꯣꯝꯆꯧꯅ "ꯌꯥꯔꯤꯕꯉꯣ, ꯂꯥꯏꯒꯤ ꯄꯣꯠꯂꯝ ꯑꯗꯨ ꯄꯨꯊꯣꯔꯛꯂꯣ." ꯔꯟꯕꯤꯔꯅ "ꯑꯣꯖꯥ, ꯄꯣꯠꯂꯝ ꯆꯩꯔꯝ ꯄꯨꯝꯕ ꯃꯪꯒꯣꯜ ꯃꯁꯤ ꯑꯁꯤꯗ ꯂꯩꯖꯔꯤ." ꯊꯣꯏꯁꯨ ꯆꯥ ꯄꯨꯊꯣꯔꯛꯇꯨꯅ ꯊꯣꯔꯛꯂꯝꯃꯤ꯫ ꯑꯗꯨꯒ ꯇꯣꯝꯆꯧꯗ ꯆꯥ ꯑꯗꯨ ꯄꯤ꯫ ꯇꯣꯝꯆꯧꯅ "ꯌꯥꯔꯦ ꯌꯥꯔꯦ ꯏꯕꯦꯝꯃ." ꯆꯥ ꯀꯞ ꯑꯗꯨ ꯂꯧꯗꯨꯅ ꯊꯛꯏ꯫ "ꯏꯕꯨꯡꯉꯣ ꯔꯟꯕꯤꯔ, ꯂꯥꯏ ꯈꯨꯔꯨꯝꯅꯕ ꯇꯧꯔꯁꯤ ꯂꯥꯛꯂꯣ." ꯊꯦꯡꯉꯦ ꯃꯇꯝꯁꯦ ꯊꯦꯡꯖꯤꯟꯈꯤꯗ꯭ꯔꯤꯉꯩꯗ ꯃꯐꯝ ꯑꯗꯨꯗ ꯂꯥꯏ ꯈꯨꯔꯨꯝꯕ ꯂꯥꯛꯂꯤ꯫ ꯂꯟꯒꯤ ꯃꯣꯡꯐꯝ ꯑꯗꯨꯗ ꯍꯧꯔꯤꯕ ꯂꯐꯨ ꯑꯗꯨ ꯂꯐꯣꯏ ꯄꯥꯜꯂꯤ꯫ ꯍꯩ ꯑꯗꯨ ꯃꯄꯨꯡ ꯃꯔꯩ ꯐꯥꯔꯤ꯫ ꯎꯊꯛꯇ ꯍꯩ ꯑꯗꯨ ꯃꯨꯜꯂꯔꯤ꯫ ꯇꯣꯝꯆꯧꯅ "ꯎꯍꯩ ꯑꯁꯤ ꯐꯖꯔꯦ, ꯂꯐꯣꯏ ꯑꯁꯤ ꯃꯨꯟꯕꯨ ꯃꯨꯜꯂꯤꯅꯦ ꯇꯧꯔꯤꯕꯁꯦ." ꯔꯟꯕꯤꯔꯅ "ꯍꯣꯏ ꯑꯣꯖꯥ, ꯀꯔꯤ ꯑꯋꯥꯠ ꯑꯄꯥ ꯂꯩꯔꯕꯒꯦ ꯑꯃꯨꯛꯇ ꯌꯦꯡꯕꯤꯌꯨ ꯑꯣꯖꯥ." ꯇꯣꯝꯆꯧꯅ "ꯌꯥꯔꯦ ꯀꯔꯤꯁꯨ ꯋꯥꯠꯇ꯭ꯔꯦ, ꯂꯥꯏ ꯈꯨꯔꯨꯝꯕ ꯍꯧꯔꯁꯤꯀꯣ ꯑꯗꯨꯗꯤ." ꯑꯁꯨꯝꯅ ꯇꯣꯝꯆꯧꯅ ꯂꯥꯏꯒꯤ ꯄꯣꯠꯂꯝ ꯆꯩꯔꯝꯁꯤꯡ ꯑꯗꯨ ꯃꯐꯝ ꯆꯥꯅ ꯊꯝꯃꯤ꯫ ꯑꯗꯨꯒ ꯂꯥꯏ ꯈꯨꯔꯨꯝꯕ ꯍꯧꯔꯛꯂꯝꯃꯤ꯫ ꯑꯗꯨꯒ ꯃꯆꯤꯜꯗ ꯂꯥꯏꯁꯨ ꯀꯌꯥ ꯑꯃꯁꯨ ꯊꯋꯥꯏ ꯑꯗꯨꯕꯨ ꯀꯧꯔꯔꯤ꯫ ꯂꯟꯒꯤ ꯊꯋꯥꯏ ꯃꯤꯔꯦꯜ ꯑꯗꯨ ꯈꯨꯗꯛꯇ ꯊꯣꯔꯛꯂꯝꯃꯤ꯫ ꯄꯨꯝꯅꯃꯛꯁꯤ ꯑꯃꯥꯏꯕꯒꯤ ꯃꯃꯤꯠ ꯈꯛꯇꯅꯤ ꯎꯔꯤꯕ, ꯑꯇꯩ ꯑꯃꯠꯇꯅ ꯎꯕ ꯅꯠꯇꯦ꯫ "ꯅꯤꯡꯉꯝꯗ꯭ꯔꯕ ꯊꯋꯥꯏ ꯃꯤꯔꯦꯜ, ꯍꯧꯖꯤꯛꯇꯤ ꯅꯪꯒꯤ ꯅꯅꯤꯡ ꯊꯨꯡꯂꯕꯅꯤꯅ ꯃꯤꯔꯝꯂꯦꯟꯁꯤꯗ ꯂꯩꯔꯒꯅꯨ, ꯅꯍꯥꯟꯐꯝꯗ ꯂꯥꯏꯔꯝꯂꯦꯟꯗ ꯃꯅꯤꯡ ꯇꯝꯅ ꯂꯩꯖꯔꯨꯔꯣ." ꯂꯟꯒꯤ ꯊꯋꯥꯏ ꯃꯤꯔꯦꯜ ꯑꯗꯨꯅ "ꯑꯣꯖꯥ ꯑꯃꯥꯏꯕ, ꯑꯩꯒꯤ ꯅꯤꯡꯕ ꯑꯩꯅ ꯄꯥꯡꯊꯣꯛꯅꯤꯡꯕ ꯄꯨꯝꯕꯗꯣ ꯑꯣꯖꯥꯒꯤ ꯃꯄꯥꯜꯗꯒꯤ ꯄꯥꯡꯊꯣꯛꯆꯕ ꯉꯝꯖꯔꯤ꯫ ꯑꯗꯨꯕꯨ ꯑꯣꯖꯥ, ꯅꯁꯥꯒꯤ ꯊꯋꯥꯏꯅ ꯑꯣꯟꯗꯨꯅ ꯍꯧꯖꯔꯤꯕ ꯂꯐꯨ ꯑꯁꯤꯒꯤ ꯂꯐꯣꯏ ꯑꯁꯤ ꯆꯪꯊꯣꯛꯄ ꯑꯃꯇꯪ ꯑꯣꯖꯥꯅ ꯂꯥꯏꯅꯤꯡꯊꯧ ꯁꯅꯥꯃꯍꯤꯗ ꯀꯠꯄꯤꯌꯨ꯫ ꯑꯗꯨꯒ ꯂꯥꯏꯗ ꯀꯠꯂꯤꯕ ꯂꯐꯣꯏ ꯑꯗꯨ ꯗꯥ ꯁꯨꯔꯖꯇ ꯄꯤꯖꯕꯤꯌꯨ꯫ ꯂꯐꯣꯏ ꯑꯗꯨ ꯆꯥꯔꯕ ꯃꯇꯨꯡ ꯁꯣꯏꯗꯅ ꯃꯍꯥꯛ ꯋꯥꯈꯜ ꯂꯥꯛꯂꯒꯅꯤ." ꯇꯣꯝꯆꯧꯅ ꯐꯔꯦ, ꯅꯪꯅ ꯄꯥꯝꯕ ꯈꯨꯗꯤꯡꯃꯛ ꯏꯄꯥꯅ ꯂꯣꯏꯅ ꯄꯥꯡꯊꯣꯛꯂꯒꯦꯀꯣ." ꯂꯟꯒꯤ ꯊꯋꯥꯏ ꯃꯤꯔꯦꯜ ꯑꯗꯨꯅ "ꯑꯗꯨꯗꯤ ꯐꯔꯦ ꯑꯣꯖꯥ, ꯅꯁꯥ ꯑꯃꯨꯛ ꯆꯠꯆꯈ꯭ꯔꯒꯦ." ꯂꯟ ꯑꯃꯨꯛ ꯊꯣꯏꯅ ꯅꯨꯡꯁꯤꯅ ꯌꯦꯡꯖꯔꯛꯂꯝꯃꯤ꯫ ꯍꯧꯖꯤꯛꯇꯗ ꯃꯍꯥꯛꯀꯤ ꯁꯛꯇꯝ ꯑꯗꯨ ꯃꯈꯣꯏ ꯃꯤꯌꯥꯝꯒꯤ ꯃꯃꯥꯡꯗ ꯁꯥꯄꯣꯡꯂꯛꯂꯔꯤ꯫ "ꯏꯆꯦ, ꯅꯅꯥꯎꯅ ꯏꯆꯦ ꯍꯣꯏꯗ ꯑꯀꯤ ꯑꯈꯪ ꯀꯌꯥ ꯑꯃ ꯄꯤꯈꯤꯕꯗꯣ ꯅꯆꯟꯕꯨ ꯑꯃꯨꯛꯇ ꯉꯥꯛꯄꯤꯌꯨꯀꯣ." ꯊꯣꯏꯅ "ꯑꯩ ꯀꯩꯁꯨ ꯈꯟꯗꯦꯗ, ꯑꯗꯨꯗꯤ ꯅꯪꯁꯨ ꯑꯃꯨꯛ ꯆꯠꯈ꯭ꯔꯣꯀꯣ." ꯑꯁꯨꯝꯅ ꯂꯟꯒꯤ ꯊꯋꯥꯏ ꯃꯤꯔꯦꯜ ꯑꯗꯨꯁꯨ ꯃꯐꯝ ꯑꯗꯨꯗꯒꯤ ꯃꯥꯡꯈ꯭ꯔꯤ꯫ ꯔꯟꯕꯤꯔ ꯑꯃꯗꯤ ꯇꯣꯝꯆꯧꯅ ꯂꯐꯣꯏ ꯑꯗꯨ ꯀꯛꯇꯨꯅ ꯏꯃꯨꯡꯗ ꯂꯥꯏꯅꯤꯡꯊꯧ ꯁꯅꯥꯃꯍꯤꯗ ꯀꯠꯆꯔꯝꯃꯤ꯫ ꯉꯥꯏꯍꯥꯛꯀꯤ ꯃꯇꯨꯡ ꯂꯐꯣꯏ ꯑꯗꯨ ꯂꯧꯊꯣꯛꯂꯒ ꯔꯟꯕꯤꯔ ꯑꯃꯗꯤ ꯇꯣꯝꯆꯧꯅ ꯁꯨꯔꯖꯀꯤ ꯃꯌꯨꯝ ꯇꯥꯅ ꯊꯤꯜꯂꯛꯏ꯫ ꯁꯨꯔꯖ ꯀꯥꯗ ꯁꯣ ꯂꯣꯟꯗꯨꯅ ꯊꯝꯃꯤ꯫ ꯔꯟꯕꯤꯔ, ꯇꯣꯝꯆꯧ, ꯕꯦꯝꯃ, ꯁꯅꯥꯖꯥꯎꯕ ꯃꯈꯣꯏ ꯃꯔꯤꯅ ꯁꯨꯔꯖꯇ ꯂꯐꯣꯏ ꯑꯗꯨ ꯄꯤꯖꯔꯤ꯫ ꯁꯨꯔꯖ ꯂꯐꯣꯏ ꯑꯗꯨ ꯆꯥꯔꯨꯕꯗꯒꯤ ꯇꯨꯝꯊꯈ꯭ꯔꯤ꯫ ꯇꯣꯝꯆꯧꯅ "ꯐꯔꯦ, ꯃꯍꯥꯛꯁꯨ ꯉꯥꯏꯍꯥꯛ ꯂꯩꯔꯕꯗꯤ ꯋꯥꯈꯜ ꯂꯥꯛꯂꯒꯅꯤ, ꯑꯩꯁꯨ ꯌꯨꯝ ꯃꯥꯏꯀꯩ ꯑꯃꯨꯛ ꯄꯥꯡꯈ꯭ꯔꯒꯦ." ꯔꯟꯕꯤꯔ ꯑꯃꯗꯤ ꯁꯅꯥꯖꯥꯎꯕꯅ ꯇꯣꯝꯆꯧꯒꯤ ꯗꯈꯤꯅꯥ ꯄꯨꯝꯅꯃꯛ ꯇꯧꯃꯤꯟꯅꯗꯨꯅ ꯇꯣꯝꯆꯧꯗ ꯈꯨꯔꯨꯝꯖꯔꯤ꯫ "ꯐꯔꯦ, ꯂꯩꯍꯧꯔꯣ ꯅꯈꯣꯏꯁꯨ, ꯑꯩꯁꯨ ꯍꯜꯂꯒꯦꯀꯣ." "ꯍꯣꯏ ꯑꯣꯖꯥ." ꯇꯣꯝꯆꯧꯁꯨ ꯃꯌꯨꯝꯗ ꯍꯟꯈ꯭ꯔꯦ꯫ ꯔꯟꯕꯤꯔꯅ "ꯄꯥꯕꯨꯡ, ꯏꯃꯥ, ꯑꯗꯨꯗꯤ ꯅꯆꯥꯁꯨ ꯑꯃꯨꯛ ꯍꯟꯖꯈ꯭ꯔꯒꯦ, ꯅꯆꯥ ꯅꯣꯡꯃ ꯑꯃꯨꯛ ꯂꯥꯛꯆꯔꯒꯦ." ꯐꯔꯦ ꯑꯗꯨꯗꯤ ꯑꯩꯈꯣꯏ ꯁꯨꯝ ꯂꯩꯍꯧꯔꯦꯀꯣ." ꯑꯁꯨꯝꯅ ꯃꯇꯝꯗꯤ ꯍꯧꯈ꯭ꯔꯤ꯫ ꯆꯍꯤ 2ꯒꯤ ꯃꯇꯨꯡꯅꯤ꯫ ꯁꯨꯔꯖꯁꯨ ꯋꯥꯈꯜ ꯇꯥꯔꯦ꯫ ꯔꯟꯕꯤꯔ ꯈꯣꯏꯁꯨ ꯏꯪꯅ ꯆꯤꯛꯅ ꯅꯨꯡꯉꯥꯏꯅ ꯄꯥꯜꯂꯝꯃꯤ꯫ ꯂꯝꯇꯥ ꯊꯥꯒꯤ ꯄꯨꯔꯅꯤꯃꯥ ꯅꯨꯃꯤꯠꯅꯤ꯫ ꯁꯨꯔꯖ ꯃꯃꯥꯟꯅꯕ ꯈꯔꯒ ꯃꯣꯟꯗꯨꯝ ꯃꯍꯥꯗꯦꯕ ꯈꯨꯔꯨꯝꯕ ꯂꯥꯛꯑꯝꯃꯤ꯫ ꯁꯨꯔꯖꯅ ꯒꯥꯔꯤꯗ ꯈꯥꯝꯂꯝꯂꯒ ꯒꯦꯠ ꯆꯪꯂꯛꯄ ꯃꯇꯝꯗꯅꯤ ꯈꯪꯍꯧꯗꯅ ꯅꯨꯄꯤ ꯑꯃꯗ ꯊꯦꯡꯖꯤꯜꯂꯝꯃꯤ꯫ ꯁꯨꯔꯖꯅ "ꯑꯣ, ꯁꯣꯏꯈ꯭ꯔꯦ" ꯍꯥꯏꯗꯨꯅ ꯅꯨꯄꯤ ꯑꯗꯨꯗ ꯌꯦꯡꯉꯛꯄꯅꯤ꯫ ꯁꯨꯔꯖ ꯏꯪꯉꯉꯛꯅ ꯅꯨꯄꯤ ꯑꯗꯨꯗ ꯌꯦꯡꯉꯤ꯫ ꯑꯗꯨꯒ ꯃꯆꯤꯜꯗ ꯇꯞꯅ ꯁꯣꯟꯖꯔꯛꯂꯝꯃꯤ꯫ "ꯗꯥꯒꯤ ꯂꯂꯩꯃ,